ꯁꯅꯥꯅ ꯏꯪꯒ꯭ꯔꯤ ꯁꯤꯠꯂꯕ, ꯃꯅꯤ ꯃꯨꯛꯇꯥꯅ ꯂꯩꯇꯦꯡꯂꯕ ꯁꯣꯔꯥꯔꯦꯜꯒꯤ ꯀꯣꯅꯨꯡ ꯑꯗꯨꯗ ꯂꯩꯔꯤꯕ ꯅꯤꯡꯊꯧ ꯁꯣꯔꯥꯔꯦꯜꯒꯤ ꯃꯅꯥꯏ ꯃꯆꯤꯟ ꯃꯌꯥꯝ ꯑꯗꯨ ꯃꯥꯏꯊꯣꯡ ꯃꯛꯁꯤꯜꯂꯗꯨꯅ ꯇꯨꯃꯤꯟ ꯇꯨꯃꯤꯟ ꯅꯣꯟꯊꯗꯨꯅ ꯃꯈꯣꯏ ꯈꯔ ꯂꯦꯞꯂꯤ꯫ ꯅꯤꯡꯊꯧ ꯁꯣꯔꯥꯔꯦꯜꯒꯤ ꯑꯃꯠꯇ ꯌꯥꯎꯖꯕꯤ ꯃꯆꯥꯅꯨꯄꯤ ꯏꯉꯦꯜꯅ ꯃꯥꯂꯦꯝꯒꯤ ꯂꯩꯄꯥꯛꯇ ꯀꯣꯏꯅꯤꯡꯏ ꯍꯥꯏꯕꯗ ꯃꯄꯥ ꯏꯕꯨꯡꯉꯣ ꯁꯣꯔꯥꯔꯦꯜ ꯅꯤꯡꯊꯧꯅ ꯊꯤꯡꯕꯒꯤ ꯆꯥꯗ ꯊꯛꯇꯗꯨꯅ ꯑꯉꯝ ꯇꯥꯅ ꯅꯤꯡꯉꯥꯏ ꯇꯧꯔꯔꯦ꯫ ꯃꯔꯝ ꯑꯗꯨꯅ ꯃꯆꯥ ꯏꯕꯦꯝꯃ ꯏꯉꯦꯜꯅ ꯆꯥꯗ ꯊꯛꯇꯕ ꯇꯧꯕꯒꯤ ꯃꯌꯥꯝꯅ ꯑꯋꯥꯕ ꯑꯃ ꯑꯣꯏꯅꯔꯤꯕꯅꯤ꯫ ꯁꯣꯔꯥꯔꯦꯜ ꯅꯤꯡꯊꯧꯒꯤ ꯑꯆꯥꯟꯕ ꯃꯅꯥꯏ ꯑꯗꯨ ꯂꯥꯛꯇꯨꯅ ꯁꯣꯔꯥꯔꯦꯜ ꯅꯤꯡꯊꯧꯅ ꯐꯝꯂꯤꯕ ꯑꯗꯨꯒꯤ ꯃꯅꯥꯛꯇ ꯈꯨꯔꯨ ꯀꯨꯟꯗꯨꯅ ꯃꯆꯥ ꯏꯕꯦꯝꯃ ꯏꯉꯦꯜꯒꯤ ꯄꯥꯎ ꯇꯝꯂꯛꯏ꯫ "ꯏꯅꯤꯡꯊꯧ꯫" "ꯇꯝꯃꯨ, ꯀꯔꯤ ꯍꯥꯏꯔꯛꯂꯕ?" "ꯅꯆꯟꯅꯨꯄꯤꯅ ꯍꯧꯖꯤꯛ ꯐꯥꯎꯕ ꯃꯥꯒꯤ ꯅꯤꯡꯉꯥꯏ ꯍꯟꯗ꯭ꯔꯤꯕ꯭ꯔꯥ?" ꯈꯨꯝꯂꯛꯄꯅꯤ ꯁꯣꯔꯥꯔꯦꯜ ꯅꯤꯡꯊꯧꯅꯁꯨ꯫ "ꯍꯥꯟꯅꯒꯨꯝꯅ ꯑꯝꯍꯥꯅꯤ ꯏꯅꯤꯡꯊꯧ꯫ ꯃꯆꯥ ꯏꯕꯦꯝꯃꯗꯤ ꯃꯥꯕꯨ ꯃꯥꯂꯦꯝ ꯂꯩꯄꯥꯛꯇ ꯀꯣꯏꯕꯒꯤ ꯑꯌꯥꯕ ꯄꯤꯕꯤꯌꯨ, ꯅꯠꯇ꯭ꯔꯕꯗꯤ ꯏꯆꯤꯜ ꯑꯁꯤꯗ ꯏꯁꯤꯡ ꯏꯔꯤꯛ ꯑꯃ ꯐꯥꯎꯕ ꯊꯛꯂꯔꯣꯏ ꯍꯥꯏꯗꯨꯅ ꯅꯤꯡꯉꯥꯏ ꯇꯧꯔꯛꯏꯗꯣ ꯏꯅꯤꯡꯊꯧ꯫" "ꯑꯣꯟꯊꯣꯛꯄꯅꯤꯗ ꯑꯩꯒꯤ ꯏꯆꯥꯁꯦ꯫ ꯃꯔꯤꯡꯖꯦꯜ ꯈꯥꯏ ꯍꯥꯏꯗꯨꯅꯁꯨ ꯈꯥꯔꯤꯕ ꯃꯔꯤꯡꯖꯦꯜ ꯑꯁꯦ ꯑꯣꯟꯅꯔꯦꯗꯀꯣ꯫" "ꯏꯅꯤꯡꯊꯧ꯫" "ꯐꯔꯦ, ꯐꯔꯦ, ꯉꯥꯏꯍꯥꯛ ꯂꯩꯔꯒ ꯑꯩ ꯑꯃꯨꯛ ꯍꯟꯅ ꯃꯥꯒ ꯋꯥꯔꯤ ꯁꯥꯒꯦ꯫ ꯀꯔꯤꯒꯨꯝꯕ ꯑꯃꯇ ꯏꯅꯤꯡꯊꯧ꯫" "ꯍꯥꯏꯌꯨ ꯇꯥꯁꯤ, ꯅꯪꯅ ꯀꯔꯤ ꯈꯜꯂꯤ? ꯃꯥꯕꯨ ꯀꯔꯝꯅ ꯊꯦꯝꯒꯅꯤ?" "ꯏꯅꯤꯡꯊꯧ, ꯃꯆꯥ ꯏꯕꯦꯝꯃ ꯏꯆꯟ ꯏꯉꯦꯜꯅ ꯃꯥꯂꯦꯝ ꯂꯩꯄꯥꯛ ꯀꯣꯏꯒꯦ, ꯌꯦꯡꯂꯨꯒꯦ ꯍꯥꯏꯕꯗ ꯑꯩꯅ ꯊꯤꯡꯕꯒꯤ ꯏꯇꯤꯛꯇꯤ ꯂꯩꯖꯗꯦꯗꯣ꯫ ꯑꯗꯨꯕꯨ ꯀꯔꯝꯅ ꯏꯆꯟꯅ ꯃꯥꯂꯦꯝ ꯂꯩꯄꯥꯛꯇ ꯀꯣꯏꯒꯗꯧꯔꯤꯕꯅꯣ? ꯃꯍꯥꯛꯀꯤ ꯅꯤꯡꯉꯥꯏ ꯑꯁꯦ ꯑꯔꯨꯕ ꯑꯃ ꯑꯣꯏꯔꯦ꯫" "ꯑꯩ ꯑꯃꯨꯛꯇꯪꯒ ꯋꯥꯔꯤ ꯁꯥꯈꯤꯒꯦ꯫ ꯐꯔꯦ, ꯐꯔꯦ, ꯅꯍꯥꯛꯁꯨ ꯅꯁꯥꯒꯤ ꯅꯊꯧ ꯇꯧꯖꯔꯨꯔꯣ꯫" "ꯐꯅꯤ ꯏꯅꯤꯡꯊꯧ꯫" ꯁꯣꯔꯥꯔꯦꯜ ꯅꯤꯡꯊꯧꯒꯤ ꯃꯅꯥꯏ ꯑꯆꯥꯟꯕꯗꯨ ꯅꯣꯜꯂꯨꯛꯂꯝꯗꯨꯅ ꯊꯣꯛꯈ꯭ꯔꯦ꯫ ꯉꯥꯏꯍꯥꯛꯀꯤ ꯃꯇꯨꯡꯗ ꯁꯣꯔꯥꯔꯦꯜ ꯃꯄꯥ ꯏꯕꯨꯡꯉꯣ ꯑꯗꯨ ꯃꯆꯥꯅꯨꯄꯤ ꯑꯅꯤꯅ ꯂꯩꯔꯤꯕ ꯑꯗꯨꯗ ꯃꯥꯁꯨ ꯂꯥꯛꯂꯦ꯫ ꯃꯄꯥꯅ ꯆꯪꯂꯛꯄ ꯑꯗꯨꯗ ꯏꯉꯦꯜ ꯐꯤꯕꯝ ꯆꯨꯝꯅ ꯃꯃꯥꯏ ꯅꯣꯟꯊꯗꯨꯅ ꯐꯝꯂꯛꯏ꯫ ꯁꯣꯔꯥꯔꯦꯜ ꯅꯤꯡꯊꯧꯅ ꯋꯥ ꯍꯥꯏꯔꯛꯂꯝꯃꯤ꯫ "ꯏꯄꯥꯒꯤ ꯏꯕꯦꯝꯃ, ꯀꯔꯤꯒꯤꯅꯣ ꯅꯍꯥꯛꯅ ꯆꯥꯎ ꯊꯛꯎ ꯌꯥꯗ꯭ꯔꯤꯕꯁꯤꯕꯣ? ꯏꯆꯥꯅ ꯑꯗꯨꯝꯅ ꯇꯧꯔꯕꯗꯤ ꯏꯄꯥꯅ ꯅꯨꯡꯉꯥꯏꯒꯗ꯭ꯔꯣ?" ꯈꯨꯝꯃꯛꯇꯦ ꯏꯉꯦꯜꯗꯤ, ꯑꯗꯨꯃꯛ ꯇꯨꯃꯤꯟꯅ ꯂꯩ꯫ ꯁꯣꯔꯥꯔꯦꯜ ꯅꯤꯡꯊꯧꯗꯤ ꯃꯈꯥ ꯇꯥꯔꯛꯏ꯫ ꯏꯆꯥꯅ ꯃꯥꯂꯦꯝ ꯂꯩꯄꯥꯛꯇ ꯀꯣꯏꯒꯦ ꯍꯥꯏꯕꯗꯣ ꯏꯄꯥꯅ ꯊꯤꯡꯕꯗꯤ ꯀꯩꯗꯧꯅꯨꯡꯗ ꯃꯤꯑꯣꯏꯕꯒ ꯂꯥꯏ ꯑꯩꯈꯣꯏꯒ ꯇꯣꯠꯅ ꯇꯤꯟꯅꯗꯨꯅ ꯑꯃꯠꯇ ꯑꯣꯏꯅ ꯄꯨꯟꯅ ꯀꯩꯗꯧꯅꯨꯡꯗ ꯂꯩꯕ ꯌꯥꯔꯣꯏ꯫ ꯃꯔꯝ ꯑꯗꯨꯅ ꯏꯄꯥꯅ ꯏꯆꯥꯕꯨ ꯃꯥꯂꯦꯝ ꯂꯩꯄꯥꯛꯇ ꯀꯣꯏꯕ ꯊꯤꯡꯕꯅꯤꯗꯣ꯫ ꯍꯟꯗꯛꯁꯨ ꯈꯨꯝꯂꯛꯇꯦ, ꯑꯗꯨꯃꯛ ꯇꯨꯃꯤꯟꯅ ꯂꯩ꯫ ꯃꯆꯥꯅꯨꯄꯤ ꯑꯗꯨꯒꯤ ꯇꯣꯛꯂꯔꯣꯏꯗꯕ ꯅꯤꯡꯉꯥꯏ ꯑꯗꯨꯕꯨ ꯈꯪꯕ꯭ꯔꯥ, ꯍꯟꯗꯛꯇꯤ ꯁꯣꯔꯥꯔꯦꯜ ꯅꯤꯡꯊꯧ ꯑꯗꯨ ꯁꯣꯔ ꯑꯁꯥꯡꯕ ꯑꯃ ꯍꯣꯟꯗꯣꯛꯂꯛꯏ, ꯑꯗꯨꯒ ꯍꯥꯏꯔꯛꯏ, "ꯐꯔꯦ, ꯅꯍꯥꯛꯅ ꯑꯗꯨ ꯌꯧꯅ ꯃꯥꯂꯦꯝ ꯂꯩꯄꯥꯛꯇ ꯀꯣꯏꯅꯤꯡꯂꯕꯗꯤ ꯐꯔꯦ, ꯃꯗꯨꯒꯤ ꯑꯌꯥꯕꯗꯣ ꯏꯄꯥꯅ ꯄꯤꯔꯒꯦ꯫ ꯑꯗꯨꯕꯨ ꯋꯥ ꯑꯃꯒ ꯏꯄꯥꯅ ꯍꯥꯏꯒꯦ꯫ ꯅꯍꯥꯛꯅ ꯂꯥꯏꯅꯤ, ꯑꯗꯨꯒ ꯃꯥꯂꯦꯝ ꯂꯩꯄꯥꯛꯇ ꯆꯥꯛꯇꯥꯔꯤꯕ ꯑꯗꯨꯅ ꯃꯤꯑꯣꯏꯕꯅꯤ꯫ ꯃꯔꯝ ꯑꯗꯨꯅ ꯏꯆꯥꯅ ꯈꯜꯍꯩꯗꯕ ꯋꯥꯈꯜ ꯈꯟꯗꯨꯅ ꯇꯥꯏꯕꯪ ꯃꯤꯑꯣꯏꯕꯗ ꯑꯋꯥ ꯆꯩꯊꯦꯡ ꯄꯤꯒꯅꯨ꯫ ꯃꯤꯔꯛꯇ ꯇꯤꯟꯒꯦ ꯈꯟꯒꯅꯨꯀꯣ꯫" ꯏꯉꯦꯜꯒꯤ ꯁꯨꯛꯊꯔꯝꯕ ꯃꯥꯏꯊꯣꯡ ꯑꯗꯨ ꯃꯀꯥ ꯂꯥꯝꯂꯛꯏ, ꯃꯣꯃꯣꯟ ꯃꯤꯅꯣꯛ ꯇꯝꯂꯛꯏ꯫ "ꯄꯟꯊꯧ, ꯑꯩ ꯋꯥꯈꯜ ꯇꯥꯖꯩ꯫ ꯋꯥꯔꯧꯕꯤꯒꯅꯨ꯫ ꯅꯆꯥꯒꯤ ꯅꯤꯡꯉꯥꯏꯗ ꯄꯟꯊꯧꯕꯨ ꯋꯥꯈꯜ ꯁꯥꯍꯟꯕ ꯍꯥꯏꯕꯗꯣ ꯊꯣꯛꯂꯦ꯫ ꯑꯗꯨꯕꯨ ꯑꯩꯗꯤ ꯃꯥꯂꯦꯝ ꯂꯩꯄꯥꯛ ꯀꯣꯏꯅꯤꯡꯏ꯫ ꯁꯣꯔꯥꯔꯦꯜ ꯑꯁꯤꯗꯒꯤ ꯂꯥꯞꯅ ꯏꯃꯤꯠꯅ ꯎꯔꯤꯕ ꯃꯥꯂꯦꯝ ꯑꯁꯦ ꯁꯤꯟꯕ ꯊꯨꯡꯅ ꯀꯣꯏꯖꯅꯤꯡꯏꯗꯣ꯫ ꯃꯥꯂꯦꯝꯒꯤ ꯐꯖꯔꯕ ꯆꯤꯡ ꯄꯥꯠ ꯇꯨꯔꯦꯜ, ꯂꯧꯕꯨꯛ ꯂꯝꯍꯥꯡ, ꯄꯨꯛꯅꯤꯡ ꯍꯨꯅ ꯐꯖꯔꯕ ꯃꯥꯂꯦꯝꯒꯤ ꯂꯩꯀꯣꯜꯗ ꯀꯣꯏꯅꯤꯡꯏ꯫" "ꯐꯔꯦ, ꯉꯁꯤ ꯀꯧꯕ ꯅꯨꯃꯤꯠ ꯑꯁꯤꯗꯤ ꯁꯅꯥꯒꯤ ꯀꯩꯔꯥꯛ ꯊꯥꯗꯨꯅ ꯏꯆꯥꯅ ꯃꯥꯂꯦꯝꯗ ꯀꯨꯝꯕꯗꯤ ꯑꯐꯕ ꯑꯣꯏꯔꯣꯏꯗꯣ꯫ ꯑꯗꯨꯅ ꯍꯌꯦꯡ ꯀꯧꯕ ꯀꯣꯔꯧ ꯅꯣꯡꯖꯥ ꯑꯁꯤ ꯉꯥꯏꯔꯁꯤꯀꯣ꯫ ꯑꯗꯨꯒ ꯍꯌꯦꯡꯒꯤ ꯀꯣꯔꯧ ꯃꯍꯥꯛꯅ ꯍꯦꯛ ꯌꯥꯀꯥꯏꯔꯛꯄꯒ ꯏꯄꯥꯅ ꯁꯅꯥꯒꯤ ꯀꯩꯔꯥꯛ ꯁꯣꯏꯗꯅ ꯊꯥꯔꯒꯦ꯫" "ꯅꯨꯡꯉꯥꯏꯖꯔꯦ ꯄꯟꯊꯧ, ꯍꯔꯥꯎꯕꯒꯤ ꯄꯟꯈꯩ ꯂꯥꯜꯂꯤ ꯅꯆꯥ ꯑꯣꯏꯕꯤ ꯑꯩꯍꯥꯛꯇꯤ꯫" ꯁꯣꯔꯥꯔꯦꯜ ꯅꯤꯡꯊꯧꯅ ꯏꯉꯦꯜꯕꯨ ꯅꯨꯡꯁꯤꯅ ꯀꯣꯛꯊꯛꯇ ꯅꯥꯟꯊꯕꯤ꯫ ꯑꯗꯨꯒ ꯂꯩꯔꯤꯕ ꯃꯤꯌꯥꯝ ꯑꯗꯨꯗ ꯍꯥꯏꯔꯛꯂꯝꯃꯤ, "ꯍꯥꯏ, ꯀꯅꯥ ꯂꯩ? ꯆꯥꯛꯂꯨꯛ ꯁꯦꯝꯃꯨ꯫ ꯏꯄꯥ ꯏꯆꯥ ꯄꯨꯟꯅ ꯍꯥꯃꯤꯟꯅꯒꯦ꯫" ꯑꯁꯨꯝꯅ ꯅꯨꯃꯤꯠ ꯑꯁꯦ ꯍꯧꯈꯤꯗꯨꯅ ꯏꯉꯦꯜꯅ ꯋꯥꯅ ꯉꯥꯏꯖꯕ ꯑꯍꯤꯡ ꯑꯃ ꯑꯗꯨ ꯂꯣꯏꯈꯤꯗꯨꯅ ꯉꯁꯤꯒꯤ ꯀꯣꯔꯧ ꯅꯣꯡꯖꯥꯗꯗꯤ ꯃꯄꯥ ꯏꯕꯨꯡꯉꯣꯅ ꯁꯅꯥꯒꯤ ꯀꯩꯔꯥꯛ ꯊꯥꯗꯨꯅ ꯆꯠꯅꯅꯕ ꯁꯦꯝ ꯁꯥꯕ ꯂꯣꯏꯔꯦ꯫ ꯏꯉꯦꯜꯁꯨ ꯁꯣꯔꯥꯔꯦꯜ ꯅꯤꯡꯊꯧ ꯃꯄꯥꯒ ꯂꯣꯏꯅꯅ ꯁꯣꯔꯥꯔꯦꯜꯒꯤ ꯑꯉꯝ ꯑꯊꯧꯁꯤꯡꯒꯤ ꯌꯥꯏꯐ ꯊꯧꯅꯤ ꯂꯧꯗꯨꯅ ꯁꯅꯥꯒꯤ ꯀꯩꯔꯥꯛ ꯑꯗꯨꯗ ꯃꯥꯂꯦꯝ ꯃꯥꯏꯀꯩ ꯇꯝꯅ ꯀꯨꯝꯊꯔꯛꯏ꯫ ꯁꯅꯥꯒꯤ ꯀꯩꯔꯥꯛ ꯑꯗꯨ ꯃꯥꯂꯦꯝ ꯂꯩꯄꯥꯛꯀꯤ ꯌꯥꯝꯅ ꯍꯥꯡꯕ, ꯃꯤ ꯀꯌꯥ ꯇꯥꯟꯅꯗꯕ, ꯂꯝꯍꯥꯡ ꯑꯣꯏ ꯆꯤꯡꯅꯨꯡ ꯑꯣꯏ ꯇꯧꯕ ꯃꯐꯝ ꯑꯃꯗꯅꯤ ꯊꯥꯔꯤꯕ꯫ ꯏꯉꯦꯜꯁꯨ ꯑꯁꯨꯝ ꯀꯨꯝꯂꯛꯄꯅ ꯌꯧꯔꯦ, ꯊꯨꯡꯂꯔꯦ ꯃꯍꯥꯛꯅ ꯄꯥꯝꯖꯕ, ꯌꯧꯖꯅꯤꯡꯕ ꯃꯥꯂꯦꯝ ꯂꯩꯄꯥꯛ ꯑꯗꯣ꯫ ꯀꯩꯔꯥꯛ ꯑꯗꯨꯒꯤ ꯑꯔꯣꯏꯕ ꯁꯤꯔꯤ ꯑꯗꯨ ꯀꯨꯝꯊꯔꯛꯄ ꯑꯗꯨꯗ ꯈꯨꯔꯨ ꯀꯨꯟꯗꯨꯅ ꯁꯅꯥꯒꯤ ꯀꯩꯔꯥꯛ ꯑꯗꯨ ꯂꯥꯏꯕꯛ ꯑꯍꯨꯝꯂꯛ ꯀꯠꯂꯤ꯫ ꯑꯁꯨꯝꯅ ꯂꯩꯕꯥꯛꯇ ꯇꯥꯔꯤꯕ ꯁꯅꯥꯒꯤ ꯀꯩꯔꯥꯛ ꯑꯗꯨ ꯁꯣꯔꯥꯔꯦꯜ ꯇꯝꯅ ꯑꯃꯨꯛ ꯂꯧꯁꯤꯟꯈꯤ꯫ ꯑꯗꯨꯒ ꯏꯉꯦꯜꯅ ꯀꯨꯝꯂꯛꯄ ꯁꯣꯔꯥꯔꯦꯜ ꯑꯃꯗꯤ ꯃꯥꯂꯦꯝ ꯂꯩꯄꯥꯛꯀꯤ ꯇꯥꯏꯅꯕ ꯊꯣꯡ ꯑꯗꯨꯁꯨ ꯊꯤꯡꯖꯤꯟꯈ꯭ꯔꯦ꯫ ꯃꯃꯤ ꯁꯥꯝꯈ꯭ꯔꯗꯨꯅ ꯎꯒꯦ ꯐꯪꯈꯤꯗ꯭ꯔꯦ꯫ ꯈꯨꯜꯒꯤ ꯂꯩꯔꯤꯕ ꯄꯨꯈ꯭ꯔꯤ ꯇꯝꯅ ꯂꯥꯛꯂꯤ꯫ ꯆꯥꯟꯅꯖꯕ ꯃꯇꯥꯔꯣꯏ ꯑꯅꯤꯗꯨ ꯅꯣꯛ ꯅꯣꯛꯇꯨꯅ ꯈ꯭ꯋꯥꯡꯒꯤ ꯑꯣꯏ ꯊꯪꯕꯔꯣꯝ ꯑꯗꯨꯗ ꯄꯤꯊ꯭ꯔꯥꯏꯒꯤ ꯁꯅꯥꯕꯨꯜ ꯌꯦꯞꯄꯤ ꯂꯩꯁꯥꯕꯤ ꯑꯅꯤꯃꯛ꯫ ꯑꯃꯨꯛ ꯑꯃꯨꯛ ꯃꯥꯂꯪꯕꯒꯤ ꯅꯨꯡꯁꯤꯠ ꯃꯔꯛꯇ ꯃꯅꯤꯡ ꯇꯝꯂꯤ ꯅꯤꯡꯗꯨ ꯌꯩꯕ ꯁꯝꯂꯥꯡ ꯑꯗꯨꯅ꯫ ꯑꯣꯏꯒꯤ ꯅꯥꯞꯄꯗꯅ ꯇꯥꯡꯖꯔꯤ ꯄꯨꯛꯅꯤꯡ ꯍꯨꯅ ꯆꯤꯡꯁꯤꯟꯕ ꯈꯒꯦ ꯂꯩꯍꯥꯎꯅ ꯇꯥꯡꯖꯔꯤꯕꯤ ꯂꯩꯁꯥꯕꯤꯒꯤ ꯃꯤꯡ ꯑꯗꯨꯗꯤ ꯆꯦꯔꯩ ꯍꯥꯏꯅ ꯀꯧꯏ꯫ ꯆꯥꯟꯅꯖꯕꯤ ꯃꯇꯥꯔꯣꯏ ꯑꯗꯨꯅ ꯅꯨꯔꯩ ꯀꯧꯏ꯫ ꯃꯈꯣꯏ ꯑꯅꯤ ꯋꯥꯔꯤ ꯁꯥꯟꯅ ꯁꯥꯟꯅꯗꯨꯅ ꯈꯨꯜꯒꯤ ꯂꯩꯔꯤꯕ ꯄꯨꯈ꯭ꯔꯤ ꯑꯗꯨꯗ ꯏꯁꯤꯡ ꯁꯣꯛꯄ ꯂꯥꯛꯂꯤꯕꯅꯤ꯫ ꯃꯃꯥꯟꯅꯕꯤ ꯅꯨꯔꯩꯅ ꯆꯦꯔꯩꯗ ꯍꯥꯏꯔꯛꯂꯝꯃꯤ, "ꯇꯥ ꯄꯨꯔꯦꯜ ꯑꯗꯨꯕꯨ ꯀꯔꯝ ꯀꯥꯟꯗ ꯂꯥꯛꯀꯅꯤ ꯍꯥꯏꯕꯒꯦ?" "ꯈꯪꯗ꯭ꯔꯦꯗ ꯅꯨꯔꯩ, ꯆꯌꯣꯜ ꯑꯅꯤꯗꯤ ꯐꯥꯖꯤꯜꯂꯛꯂꯦ, ꯑꯗꯨꯕꯨ ꯃꯍꯥꯛꯇꯤ ꯍꯜꯂꯛꯇ꯭ꯔꯤ꯫" "ꯍꯟꯕ ꯌꯥꯗꯗꯨꯅ ꯇꯧꯕ ꯑꯣꯏꯔꯝꯒꯅꯤꯗ꯫" "ꯀꯥꯏꯗꯅꯤ ꯍꯥꯏꯒꯦ ꯇꯥꯗꯅ ꯆꯠꯂꯤꯕꯗꯨꯕꯣ?" "ꯑꯩꯁꯨ ꯈꯪꯗꯦ꯫ ꯁꯤꯗꯒꯤ ꯎꯔꯤꯕ ꯊꯪꯅꯕꯒꯤ ꯈꯨꯜ ꯑꯁꯤꯒꯤ ꯆꯤꯡ ꯑꯁꯤꯗꯅꯦ ꯍꯥꯏꯗꯨꯅ ꯍꯥꯏꯔꯝꯕꯅꯦ꯫" "ꯑꯩꯒꯤ ꯏꯇꯥꯅ ꯇꯥ ꯄꯨꯔꯦꯜꯕꯨ ꯈꯟꯖꯩ ꯍꯥꯏꯕꯁꯦ ꯃꯁꯥꯗ ꯇꯥꯛꯄꯗꯤ ꯌꯥꯔꯕꯅꯦ꯫" "ꯈꯪꯗꯦꯗ ꯅꯨꯔꯩ, ꯅꯨꯖꯥ ꯑꯣꯏꯕꯤ ꯃꯄꯣꯛꯇ ꯄꯣꯛꯂꯨꯕ ꯑꯩꯗꯤ ꯄꯨꯛꯅꯤꯡꯒꯤ ꯌꯥꯋꯥꯁꯨ ꯅꯨꯄꯥ ꯑꯣꯏꯕ ꯃꯍꯥꯛꯇ ꯑꯩꯅ ꯀꯔꯝꯅ ꯍꯥꯏꯒꯅꯤ? ꯈꯪꯗꯦ ꯅꯨꯔꯩ, ꯇꯥꯗꯅꯗꯤ ꯑꯩꯕꯨ ꯃꯆꯜꯗꯧꯅ ꯈꯟꯕ꯭ꯔꯥ ꯍꯥꯏꯕꯁꯨ ꯈꯪꯗ꯭ꯔꯦ꯫" "ꯈꯪꯂꯝꯒꯅꯤꯗ ꯇꯥꯗꯅꯁꯨ꯫" "ꯈꯪꯗꯦ, ꯑꯩꯅ ꯃꯍꯥꯛꯀꯤꯗꯃꯛ ꯋꯥꯖꯕ, ꯃꯍꯥꯛꯀꯤꯗꯃꯛ ꯑꯁꯨꯛ ꯌꯥꯝꯅ ꯈꯜꯂꯤꯕ, ꯃꯥꯅꯕꯨ ꯎꯕꯤꯔꯝꯒꯗ꯭ꯔꯥ, ꯈꯪꯕꯤꯔꯝꯒꯗ꯭ꯔꯥ? ꯇꯣꯜꯂꯤꯗ ꯅꯨꯔꯩ, ꯅꯨꯖꯥ ꯃꯄꯣꯛꯇ ꯄꯣꯛꯂꯨꯕꯁꯦ꯫" "ꯏꯇꯥ ꯏꯕꯦꯝꯃ, ꯍꯟꯗꯛ ꯇꯥꯗꯅ ꯂꯥꯡꯐꯩꯗꯒꯤ ꯍꯜꯂꯛꯄꯗ ꯁꯣꯏꯗꯅ ꯐꯣꯡꯗꯣꯛꯑꯣ ꯅꯪꯒꯤ ꯄꯨꯛꯅꯤꯡꯒꯤ ꯌꯥꯋꯥꯗꯣ꯫ ꯅꯠꯇ꯭ꯔꯕꯗꯤ ꯁꯣꯏꯗꯅ ꯊꯃꯣꯏ ꯂꯥꯏꯃꯟ ꯑꯣꯏꯒꯅꯤ꯫ ꯀꯅꯥꯅ ꯈꯪꯕꯅꯣ, ꯇꯥ ꯄꯨꯔꯦꯜꯅ ꯅꯍꯥꯛꯄꯨ ꯂꯣꯟꯅ ꯈꯟꯖꯔꯝꯂꯕꯗꯤ ꯀꯝꯗꯧꯅꯤ? ꯁꯛꯇ ꯆꯨꯗ ꯍꯥꯏꯔꯦ, ꯑꯋꯥꯠꯄ ꯂꯩꯇꯦ꯫ ꯈꯨꯜ ꯑꯁꯤꯗ ꯅꯪꯉꯣꯟꯗ ꯉꯥꯎꯖꯕ ꯄꯥꯈꯪ ꯌꯥꯝꯅ ꯂꯩꯈ꯭ꯔꯕ ꯄꯣꯠꯅꯤ꯫ ꯑꯗꯨꯕꯨꯅꯦ, ꯌꯥ ꯌꯥ ꯂꯥꯎꯕ ꯌꯥꯕ ꯋꯥꯃꯛꯇꯤ ꯑꯣꯏꯗꯕꯅꯤꯅ ꯃꯌꯥꯝ ꯑꯁꯦ ꯇꯨꯃꯤꯟꯅ ꯂꯩꯔꯕꯅꯤ, ꯄ꯭ꯔꯣꯛ ꯄ꯭ꯔꯣꯛ ꯆꯥꯛꯅꯕ ꯃꯈꯩ꯫ ꯑꯗꯨꯅꯅꯦ, ꯅꯍꯥꯛꯁꯨ ꯍꯟꯗꯛꯇꯤ ꯁꯣꯏꯗꯅ ꯇꯥ ꯄꯨꯔꯦꯜꯕꯨ ꯅꯨꯡꯁꯤ ꯍꯥꯏꯅ ꯐꯣꯡꯗꯣꯛꯂꯣꯗꯣ꯫ ꯏꯀꯥꯏꯖꯩꯗ ꯅꯨꯔꯦ꯫ ꯌꯨꯝꯊꯪꯅꯅ ꯂꯩꯃꯤꯟꯅꯔꯒ ꯑꯩꯅ ꯀꯔꯝꯅ ꯅꯨꯄꯥ ꯑꯣꯏꯕ ꯃꯍꯥꯛꯇ ꯅꯨꯡꯁꯤ ꯄꯥꯝꯃꯤ ꯍꯥꯏꯔꯨꯒꯅꯤ? ꯑꯩꯍꯥꯛꯄꯨ ꯇꯧꯉꯝꯕꯤꯅꯤ, ꯏꯀꯥꯏ ꯈꯪꯗꯕꯤꯅꯤ ꯍꯥꯏꯅꯈꯤꯔꯣꯏꯗ꯭ꯔꯣ? ꯀꯩꯒꯤꯅꯣ ꯅꯪꯅ ꯑꯗꯨꯗ ꯑꯗꯨꯛ ꯂꯨꯅ ꯈꯜꯂꯤꯕ? ꯑꯩ ꯊꯥꯖꯩ, ꯆꯦꯔꯩ꯫ ꯅꯪꯒꯤ ꯅꯇꯧ ꯈꯖꯤꯛꯇ ꯑꯣꯏꯔꯕꯁꯨ ꯇꯥꯗ ꯄꯨꯔꯦꯜꯁꯨ ꯁꯣꯏꯗꯅ ꯈꯪꯂꯝꯒꯅꯤ꯫ ꯑꯁ, ꯋꯥꯁꯦ ꯁꯝꯖꯤꯜꯂꯁꯦ꯫ ꯅꯨꯃꯤꯠ ꯑꯁꯦ ꯃꯌꯨꯝ ꯆꯪꯈꯤꯒꯗꯧꯔꯦ꯫ ꯍꯣꯏ, ꯍꯣꯏ, ꯍꯜꯂꯁꯦ ꯑꯗꯨꯗꯤ꯫ ꯆꯦꯔꯩ ꯄꯨꯔꯦꯜ ꯍꯥꯏꯔꯤꯕ ꯅꯨꯄꯥ ꯑꯁꯤꯒ ꯌꯨꯝꯊꯪꯅꯗꯨꯅ ꯂꯩꯕ ꯃꯃꯥ ꯃꯆꯥ ꯈꯛꯇ ꯂꯩꯕ ꯂꯩꯁꯥꯕꯤꯅꯤ꯫ ꯃꯁꯛ ꯃꯇꯧ ꯐꯖꯩ, ꯆꯨꯡ ꯐꯤꯔꯥꯜ ꯆꯥꯏ, ꯌꯦꯡꯕꯗ ꯑꯋꯥꯠꯄ ꯂꯩꯇꯕꯤꯅꯤ꯫ ꯆꯦꯔꯩꯅ ꯅꯧꯅ ꯅꯨꯡꯁꯤꯕ ꯃꯁꯛ ꯈꯪꯂꯛꯄꯗ ꯄꯨꯔꯦꯜꯕꯨ ꯃꯍꯥꯛꯅ ꯅꯨꯡꯁꯤꯖꯔꯛꯄꯅꯤ꯫ ꯄꯨꯔꯦꯜꯅ ꯃꯥꯕꯨꯁꯨ ꯌꯥꯝꯅ ꯆꯝꯅ ꯂꯣꯏꯅꯩ꯫ ꯄꯨꯔꯦꯜꯒꯤ ꯋꯥꯍꯩ ꯋꯥꯇꯥ, ꯃꯑꯣꯡ ꯃꯇꯧꯗ ꯆꯦꯔꯩꯒꯤꯗꯤ ꯁꯪꯁꯥꯔ ꯑꯃꯅꯤ꯫ ꯏꯉꯦꯜ ꯃꯥꯂꯦꯝ ꯂꯩꯄꯥꯛꯀꯤ ꯐꯖꯕ ꯑꯗꯨ ꯁꯤꯟꯕ ꯊꯨꯡꯅ ꯀꯣꯏꯗꯨꯅ ꯃꯍꯥꯛꯅ ꯆꯠꯅꯤꯡ ꯆꯠꯅꯤꯡꯕ, ꯌꯦꯡꯅꯤꯡ ꯌꯦꯡꯅꯤꯡꯕ ꯃꯐꯝ ꯈꯨꯗꯤꯡ ꯀꯣꯏꯅ ꯌꯦꯡꯂꯦ꯫ ꯅꯨꯃꯤꯗꯥꯡ ꯋꯥꯏꯔꯝ ꯆꯪꯂꯛꯄꯒꯤ ꯑꯇꯤꯌꯥꯗ ꯅꯣꯡꯖꯥꯕꯤꯅ ꯂꯩꯇꯦꯡꯂꯛꯄ ꯑꯗꯨꯋꯥꯏꯗꯅꯤ ꯈꯨꯠꯇ ꯄꯣꯠꯌꯣꯝ ꯑꯃ ꯄꯨꯗꯨꯅ ꯅꯨꯄꯥ ꯑꯃꯅ ꯂꯧꯔꯤꯒꯤ ꯂꯝꯕꯤ ꯑꯗꯨꯗ ꯃꯊꯟꯇ ꯂꯥꯛꯂꯤꯕ ꯑꯗꯨ ꯏꯉꯦꯜꯅ ꯍꯦꯛ ꯃꯤꯠꯇꯥꯔꯨꯔꯦ꯫ ꯃꯁꯛ ꯃꯇꯧ ꯍꯦꯛ ꯎꯕꯗ ꯅꯨꯄꯥ ꯑꯗꯨ ꯅꯨꯄꯥꯅꯤ꯫ ꯁꯕꯥꯜ ꯃꯨꯔꯇꯤ ꯌꯦꯡꯂꯨꯕꯗ ꯃꯤꯠꯐꯝ ꯆꯣꯏꯊꯣꯛꯅꯤꯡꯗ꯭ꯔꯦ꯫ ꯅꯣꯡꯁꯥꯒꯨꯝꯅ ꯐꯜꯂꯕ ꯂꯦꯡꯖꯨꯝ, ꯋꯥꯡ ꯆꯥꯎꯔꯕ ꯁꯕꯥꯜꯅꯤ꯫ ꯅꯥꯝꯃ ꯇꯥꯈꯠꯇꯨꯅ ꯁꯦꯠꯂꯤꯕ ꯈꯨꯗꯩ ꯑꯗꯨꯒ ꯃꯀꯂꯥꯞ ꯑꯁꯥꯡꯕ ꯑꯗꯨ ꯊꯥꯡꯂꯗꯨꯅ ꯂꯥꯛꯄ ꯑꯗꯨꯗ ꯏꯉꯦꯜꯒꯤ ꯊꯃꯣꯏ ꯍꯨꯕꯤꯈ꯭ꯔꯦ꯫ ꯏꯉꯦꯜꯒꯤ ꯃꯤꯠꯌꯦꯡ ꯊꯧꯈꯤ꯫ ꯀꯨꯞꯊꯅ ꯅꯨꯄꯥ ꯃꯥꯒꯤ ꯐꯖꯕ ꯉꯥꯏꯍꯥꯛ ꯌꯦꯡꯂꯛꯈꯤ꯫ ꯅꯨꯄꯥ ꯃꯥꯕꯨ ꯎꯔꯨꯕꯗ ꯏꯉꯦꯜ ꯃꯥꯅ ꯉꯁꯥꯏꯗꯒꯤ ꯀꯣꯏꯔꯛꯂꯤꯕ ꯃꯥꯂꯦꯝ ꯂꯩꯄꯥꯛꯀꯤ ꯐꯖꯕ ꯑꯗꯨ ꯃꯃꯤ ꯁꯥꯝꯈ꯭ꯔꯦ꯫ ꯍꯧꯖꯤꯛ ꯍꯧꯖꯤꯛ ꯃꯥꯅ ꯎꯔꯤꯕꯁꯤ ꯂꯣꯏꯔꯤ ꯂꯝꯕꯤꯗ ꯂꯥꯛꯂꯤꯕ ꯅꯨꯄꯥ ꯃꯗꯨ ꯈꯛꯇꯕꯨꯅꯤ꯫ ꯃꯥꯒꯤ ꯃꯃꯤꯠ ꯑꯗꯨꯗ ꯎꯔꯤꯕ ꯍꯥꯏꯕꯕꯨ ꯃꯍꯥꯛ ꯅꯨꯄꯥ ꯃꯥꯒꯤ ꯐꯖꯕ ꯑꯗꯨ ꯎꯔꯨꯕꯗ ꯑꯉꯥꯎꯕꯤ ꯍꯥꯏꯕꯗꯨ ꯑꯣꯜꯂꯦ꯫ ꯅꯨꯄꯥ ꯑꯗꯨ ꯃꯥꯒꯤ ꯑꯣꯏꯅꯤꯡꯂꯦ, ꯅꯥꯟꯊꯣꯛꯍꯟꯅꯤꯡꯗ꯭ꯔꯦ꯫ ꯀꯔꯝꯅ ꯅꯨꯄꯥ ꯃꯥꯒꯤ ꯃꯅꯥꯛꯇ ꯆꯪꯁꯤꯒꯦ ꯍꯥꯏꯗꯨꯅ ꯃꯥ ꯈꯜꯂꯛꯏ꯫ ꯑꯁ, ꯀꯅꯥꯒꯤ ꯃꯆꯥꯕꯨ ꯑꯣꯏꯔꯤꯕꯅꯣ? ꯌꯦꯡꯕꯗ ꯃꯤꯠꯐꯝ ꯆꯣꯏꯊꯣꯛꯀꯦ ꯉꯝꯗ꯭ꯔꯦꯗꯣ ꯑꯩꯍꯥꯛꯇꯤ꯫ ꯃꯤꯀꯨꯞ ꯑꯃꯇꯪ ꯑꯣꯏꯔꯕꯁꯨ ꯃꯍꯥꯛꯀꯤ ꯁꯦꯕꯥ ꯐꯪꯖꯔꯕꯗꯤ ꯅꯨꯄꯤ ꯑꯣꯏꯕꯤ ꯑꯩꯍꯥꯛꯇꯤ ꯄꯣꯛꯄꯒꯤ ꯃꯍꯩ ꯌꯥꯟꯖꯔꯅꯤ꯫ ꯑꯩ ꯀꯔꯝ ꯇꯧꯅꯤ? ꯃꯥꯕꯨ ꯀꯔꯝꯅ ꯑꯩꯒꯤ ꯑꯣꯏꯒꯅꯤ? ꯑꯣꯏꯗꯕꯗꯤ ꯌꯥꯗꯦ꯫ ꯃꯍꯥꯛ ꯑꯩꯒꯤ ꯑꯣꯏꯗꯕ ꯌꯥꯗꯦ꯫ ꯑꯗꯨꯕꯨ ꯀꯔꯝꯅ? ꯃꯇꯧ ꯀꯔꯝꯅ ꯎꯄꯥꯏ ꯑꯃ ꯇꯧꯗꯨꯅ ꯃꯥ ꯑꯩꯒꯤ ꯑꯣꯏꯗꯕ ꯌꯥꯗꯦ꯫ ꯏꯉꯦꯜ ꯃꯊꯟꯇ ꯑꯉꯥꯎꯕꯤ ꯑꯣꯜꯂꯦ꯫ ꯃꯄꯥ ꯁꯣꯔꯥꯔꯦꯜ ꯅꯤꯡꯊꯧꯅ ꯍꯥꯏꯔꯛꯈꯤꯕ ꯋꯥ, ꯂꯥꯏ ꯑꯩꯈꯣꯏꯒ ꯇꯥꯏꯕꯪ ꯃꯤꯑꯣꯏꯕꯒ ꯅꯛꯁꯤꯟꯅꯕ ꯀꯩꯗꯧꯅꯨꯡꯗ ꯌꯥꯗꯦ ꯍꯥꯏꯗꯨꯅ ꯍꯥꯏꯔꯛꯈꯤꯕ ꯑꯗꯨ ꯃꯤꯀꯨꯞ ꯑꯁꯤꯗꯗꯤ ꯏꯉꯦꯜ ꯀꯔꯤꯁꯨ ꯎꯈꯤꯗ꯭ꯔꯦ꯫ ꯍꯥꯏꯔꯛꯈꯤꯕ ꯋꯥ ꯑꯗꯨꯁꯨ ꯃꯍꯥꯛ ꯅꯥꯆꯨꯡꯂꯨꯗ꯭ꯔꯦ꯫ ꯍꯧꯖꯤꯛꯀꯤ ꯑꯣꯏꯅ ꯃꯍꯥꯛ ꯂꯥꯛꯂꯤꯕ ꯅꯨꯄꯥ ꯑꯁꯤꯕꯨ ꯃꯥꯒꯤ ꯀꯔꯝꯅ ꯑꯣꯏꯁꯤꯒꯦ ꯍꯥꯏꯕ ꯑꯁꯤꯅꯤ ꯃꯥꯒꯤ ꯋꯥꯈꯜ꯫ ꯑꯦ, ꯅꯨꯄꯥ ꯃꯍꯥꯛꯇꯤ ꯑꯁꯨꯝ ꯅꯛꯁꯤꯜꯂꯛꯂꯦꯅꯦ꯫ ꯀꯔꯝ ꯇꯧꯅꯤ ꯑꯩꯗꯤ? ꯑꯩ ꯀꯩꯗꯧꯕ ꯇꯥꯏ? ꯅꯨꯄꯥ ꯑꯁꯤꯅ ꯅꯛꯁꯤꯜꯂꯛꯇ꯭ꯔꯤꯉꯩ ꯑꯁꯤꯗ ꯑꯩ ꯇꯥꯏꯕꯪ ꯃꯤꯑꯣꯏꯕꯒꯤ ꯁꯛꯇꯝꯗ ꯁꯥꯏꯑꯣꯜꯂꯒꯦꯗꯣ꯫ ꯑꯗꯨꯒ ꯃꯐꯝ ꯑꯁꯤꯗ ꯊꯕꯛ ꯁꯨꯗꯨꯅ ꯂꯩꯁꯤꯟꯅꯔꯒꯦ꯫ ꯁꯣꯔꯥꯔꯦꯜ ꯅꯤꯡꯊꯧꯒꯤ ꯃꯆꯥꯅꯨꯄꯤ ꯏꯉꯦꯜ ꯑꯗꯨ ꯇꯥꯏꯕꯪ ꯃꯤꯑꯣꯏꯕꯒꯤ ꯁꯛꯇꯝꯗ ꯁꯥꯏꯑꯣꯟꯈ꯭ꯔꯦ꯫ ꯁꯛꯇꯝ ꯑꯗꯨꯗꯤ ꯄꯨꯝꯅꯃꯛ ꯏꯉꯦꯜꯒꯤ ꯁꯛꯇꯝꯅꯤ꯫ ꯁꯦꯠꯂꯤꯕ ꯐꯤꯖꯣꯜ ꯑꯗꯨ ꯈꯛꯇ ꯑꯣꯜꯂꯤ, ꯑꯗꯨꯒ ꯂꯥꯏ ꯑꯃ ꯑꯣꯟꯗꯨꯅ ꯑꯍꯥꯡꯕꯗ ꯃꯊꯟꯇ ꯀꯣꯏꯅ ꯆꯠꯄꯅꯤ ꯃꯥꯗꯤ꯫ ꯇꯥꯏꯕꯪ ꯃꯤꯑꯣꯏ ꯀꯅꯥꯅꯁꯨ ꯃꯥꯕꯨ ꯎꯕ ꯅꯠꯇꯦ꯫ ꯑꯗꯨꯕꯨ ꯃꯍꯥꯛꯅ ꯂꯥꯏꯋꯥ ꯑꯃ ꯁꯣꯟꯗꯨꯅ ꯇꯥꯏꯕꯪ ꯃꯤꯑꯣꯏꯕꯒꯨꯝꯅ ꯃꯍꯥꯛꯁꯨ ꯃꯤꯅ ꯎꯍꯜꯂꯦ꯫ ꯍꯧꯖꯤꯛ ꯃꯁꯥꯗ ꯂꯩꯊꯦꯡꯂꯤꯕ ꯑꯁꯤ ꯃꯟꯖꯨꯅꯔꯕ ꯑꯃꯣꯠꯄ ꯐꯤ ꯐꯅꯦꯛ ꯑꯗꯨꯈꯛꯅꯤ꯫ ꯂꯥꯞꯅ ꯂꯥꯛꯈꯤꯕ ꯅꯨꯄꯥ ꯑꯗꯨꯁꯨ ꯅꯛꯁꯤꯜꯂꯛꯇꯨꯅ ꯆꯤꯡꯌꯥ ꯂꯝꯍꯥꯡ ꯑꯣꯏ ꯆꯤꯡꯅꯨꯡ ꯑꯣꯏ ꯑꯁꯤꯗ ꯅꯨꯄꯤ ꯑꯃꯅ ꯅꯣꯟꯊꯗꯨꯅ ꯀꯔꯤꯅꯣꯃ ꯇꯧꯗꯨꯅ ꯂꯩꯕ ꯑꯗꯨ ꯅꯨꯄꯥ ꯃꯥꯅꯁꯨ ꯎꯔꯦ꯫ ꯑꯦ, ꯀꯅꯥꯅꯣꯅꯦ ꯑꯥꯗꯒꯤ ꯅꯨꯄꯤ ꯑꯁꯤꯗꯤ? ꯑꯗꯨꯁꯨ ꯅꯨꯃꯤꯗꯥꯡ ꯋꯥꯏꯔꯝꯁꯤꯗ꯫ ꯑꯗꯨꯁꯨ ꯂꯝꯗꯥꯏꯕꯨꯡ ꯑꯁꯤꯗ ꯃꯊꯟꯇ꯫ ꯀꯔꯤ ꯇꯧꯔꯤꯕꯖꯥꯠꯅꯣ ꯃꯥꯗꯤ? ꯑꯀꯣꯏꯕꯗꯣ ꯑꯃꯨꯛ ꯌꯦꯡꯂꯨꯕꯗ ꯃꯤ ꯑꯇꯣꯞꯄ ꯀꯅꯥꯁꯨ ꯎꯗꯦ꯫ ꯃꯇꯥꯔꯣꯏ ꯀꯅꯥꯕꯨꯁꯨ ꯂꯣꯏꯅꯔꯛꯇꯕ ꯖꯥꯠꯂꯥ? ꯇꯤꯟꯀꯤ ꯂꯥꯏꯀꯤꯗꯅ ꯑꯁꯨꯛ ꯂꯥꯞꯅ ꯂꯥꯛꯂꯤꯕ ꯑꯁꯤꯕꯨ ꯀꯔꯤꯒꯤꯅꯣ ꯈꯜꯂꯤ꯫ ꯅꯨꯄꯥ ꯃꯍꯥꯛꯁꯨ ꯅꯨꯄꯤ ꯑꯃ ꯂꯩꯕꯗꯨ ꯎꯔꯗꯨꯅ ꯃꯆꯤꯟꯗ ꯃꯨꯔꯨꯝ ꯃꯨꯔꯨꯝ ꯁꯣꯟꯗꯨꯅ ꯑꯁꯨꯝ ꯂꯥꯛꯄꯅ ꯅꯨꯄꯤ ꯑꯗꯨꯒꯤ ꯃꯅꯥꯛꯇꯤ ꯌꯧꯔꯦ꯫ ꯑꯗꯨꯒ ꯅꯨꯄꯤ ꯑꯗꯨꯗ ꯋꯥꯍꯪ ꯇꯧꯔꯛꯏ, "ꯏꯕꯦꯝꯃ, ꯅꯍꯥꯛꯄꯨ ꯀꯅꯥꯅꯣ? ꯑꯩꯈꯣꯏ ꯃꯐꯝ ꯁ꯭ꯋꯥꯏꯒꯤ ꯃꯤꯁꯨ ꯃꯥꯟꯗꯦ, ꯑꯃꯨꯛꯇꯁꯨ ꯎꯗ꯭ꯔꯤ꯫ ꯅꯨꯃꯤꯗꯥꯡ ꯋꯥꯏꯔꯝ ꯑꯁꯤꯗ ꯑꯁꯨꯛ ꯆꯤꯛꯈ꯭ꯔꯕ ꯃꯐꯝ ꯑꯁꯤꯗ ꯀꯔꯤ ꯇꯧꯔꯝꯂꯤꯕꯅꯣ? ꯃꯤꯡꯅ ꯀꯔꯤ ꯀꯧꯕ?" ꯏꯉꯦꯜ ꯃꯍꯥꯛꯀꯤ ꯑꯁꯦꯡꯕ ꯃꯃꯤꯡ ꯑꯗꯨ ꯍꯥꯏꯔꯛꯇꯦ꯫ "ꯏꯕꯨꯡ, ꯑꯩꯒꯤ ꯃꯤꯡ ꯋꯥꯡꯗ꯭ꯔꯦꯜꯂꯩꯃ ꯀꯧꯖꯩ꯫ ꯑꯩ ꯑꯔꯥꯞꯄ ꯈꯨꯜ ꯑꯃꯗꯒꯤ ꯃꯐꯝ ꯁ꯭ꯋꯥꯏꯗ ꯅꯣꯡꯃꯒꯤ ꯆꯔꯥ ꯇꯥꯟꯅꯅꯕ ꯑꯐꯪꯕ ꯊꯕꯛ ꯈꯔ ꯊꯤꯕ ꯂꯥꯛꯆꯕꯅꯤ꯫" ꯅꯨꯄꯥ ꯃꯍꯥꯛꯁꯨ ꯅꯨꯄꯤ ꯃꯥꯒꯤ ꯃꯁꯛ ꯑꯗꯨ ꯍꯦꯛ ꯎꯕꯗ ꯀꯔꯤꯅꯣ ꯈꯪꯗꯕ ꯏꯍꯨꯜ ꯑꯃ ꯐꯥꯎꯏ꯫ ꯅꯨꯄꯤ ꯃꯍꯥꯛꯀꯤ ꯁꯛꯇꯝ ꯑꯗꯨꯕꯨ ꯃꯤꯠꯌꯦꯡ ꯇꯥꯔꯛꯏ, ꯑꯗꯨꯒ ꯇꯞꯅ ꯑꯃꯨꯛ ꯃꯈꯥ ꯇꯥꯅ ꯋꯥ ꯍꯪꯂꯛꯏ꯫ "ꯏꯕꯦꯝꯃ, ꯏꯃꯥ ꯕꯕꯥꯒꯤ ꯃꯤꯡꯗꯤ ꯀꯔꯤ ꯀꯔꯤ ꯀꯧꯏ?" "ꯏꯕꯨꯡ, ꯏꯃꯥ ꯕꯕꯥꯗꯤ ꯑꯩꯅ ꯑꯉꯥꯡ ꯑꯣꯏꯔꯤꯉꯩꯗ ꯂꯩꯈꯤꯗ꯭ꯔꯦ꯫ ꯂꯥꯏꯕꯛ ꯊꯤꯕꯤ ꯅꯆꯜꯗꯤ ꯏꯃꯥ ꯏꯄꯥꯒꯤ ꯃꯤꯡ ꯐꯥꯎꯕ ꯈꯪꯖꯍꯧꯗ꯭ꯔꯕꯤꯅꯤ꯫ ꯂꯝꯖꯥ ꯁꯔꯥ ꯍꯥꯏꯕꯗꯣ ꯑꯣꯏꯍꯧꯔꯦ꯫ ꯇꯣꯟꯈ꯭ꯔꯦ ꯑꯩꯒꯤ ꯃꯄꯣꯛ꯫" ꯏꯉꯦꯜꯅ ꯋꯥꯍꯩ ꯈꯔ ꯑꯁꯤ ꯍꯥꯏꯔꯒ ꯃꯈꯨꯠ ꯅꯥꯝꯃꯅ ꯃꯃꯥꯏ ꯈꯨꯝꯖꯤꯟꯗꯨꯅ ꯀꯞꯂꯦ꯫ ꯅꯨꯄꯥ ꯃꯍꯥꯛꯁꯨ ꯃꯁꯛ ꯈꯪꯗꯕ ꯅꯨꯡꯉꯥꯏꯇꯕ ꯑꯃ ꯃꯊꯃꯣꯏ ꯑꯗꯨꯗ ꯐꯥꯎꯔꯦ꯫ "ꯐꯔꯦ ꯏꯕꯦꯝꯃ, ꯀꯞꯀꯅꯨ꯫ ꯅꯕꯨꯡ ꯑꯩꯍꯥꯛꯁꯨ ꯅꯍꯥꯛꯀꯨꯝꯕꯅꯤ꯫ ꯑꯩꯒꯤꯁꯨ ꯏꯃꯥ ꯏꯄꯥ ꯀꯅꯥꯁꯨ ꯂꯩꯇ꯭ꯔꯦ꯫ ꯑꯗꯣ ꯏꯕꯦꯝꯃꯗꯤ ꯍꯧꯖꯤꯛ ꯀꯅꯥꯒꯤꯗ ꯂꯩꯔꯤ?" "ꯏꯕꯨꯡ, ꯑꯩ ꯉꯁꯤꯈꯛ ꯈꯨꯜ ꯑꯁꯤꯗ ꯂꯥꯛꯆꯕꯅꯤ꯫ ꯃꯐꯝ ꯑꯁꯤꯗ ꯑꯩꯒꯤ ꯃꯔꯤ ꯃꯇꯥ, ꯈꯪꯅ ꯆꯥꯟꯅꯕ ꯀꯅꯥꯁꯨ ꯂꯩꯖꯗꯦ꯫ ꯇꯁꯦꯡꯅ ꯑꯩꯍꯥꯛ ꯀꯝꯗꯧꯅ ꯈꯨꯜ ꯑꯁꯤꯗ ꯌꯧꯔꯛꯈꯤꯕꯅꯣ ꯍꯥꯏꯕ ꯐꯥꯎꯕ ꯅꯤꯡꯁꯤꯡꯕ ꯊꯣꯛꯇ꯭ꯔꯦ꯫ ꯉꯔꯥꯡꯗꯒꯤ ꯆꯥꯗꯕꯅ ꯆꯠꯅ ꯆꯠꯅ ꯑꯩꯍꯥꯛ ꯋꯥꯈꯜ ꯇꯥꯔꯨꯗ꯭ꯔꯦ꯫ ꯅꯆꯜꯅ ꯋꯥꯈꯜ ꯇꯥꯔꯛꯄꯗ ꯃꯐꯝ ꯑꯁꯤꯗ ꯑꯩ ꯂꯩꯔꯝꯂꯤꯕ ꯑꯁꯤꯅꯤ꯫ ꯂꯨꯄꯥ 10-20ꯗꯪ ꯑꯣꯏꯔꯕꯁꯨ ꯇꯥꯟꯕ ꯐꯪꯅꯅꯕ ꯃꯐꯝ ꯑꯁꯤꯗ ꯋꯥꯔꯕꯁꯨ ꯋꯥꯅ ꯁꯤꯡ ꯊꯤꯖꯔꯝꯂꯤꯕꯅꯤ ꯏꯕꯨꯡ꯫ ꯏꯕꯨꯡ, ꯂꯥꯏꯕꯛ ꯊꯤꯔꯕꯤ ꯅꯆꯜꯕꯨ ꯅꯨꯡꯁꯤꯕꯤꯗꯨꯅ ꯅꯆꯜꯅ ꯊꯤꯖꯔꯝꯂꯤꯕ ꯁꯤꯡꯕꯨꯜ ꯃꯆꯥ ꯑꯁꯦ ꯂꯧꯕꯤꯌꯨ꯫ ꯅꯆꯜꯕꯨ ꯀꯔꯤꯒꯨꯝꯕ ꯑꯃꯇꯪ ꯄꯤꯖꯕꯤꯌꯨꯕ ꯏꯕꯨꯡ꯫" "ꯐꯔꯦ ꯏꯕꯦꯝꯃ, ꯍꯧꯖꯤꯛꯇꯤ ꯅꯕꯨꯡ ꯑꯩꯍꯥꯛ ꯊꯦꯡꯅꯔꯦ꯫ ꯃꯐꯝ ꯑꯁꯤꯗ ꯅꯍꯥꯛꯀꯤ ꯀꯅꯥꯁꯨ ꯂꯩꯇꯦ ꯍꯥꯏꯅ ꯈꯟꯒꯅꯨ꯫ ꯃꯇꯝ ꯆꯨꯞꯄꯗ ꯊꯃꯣꯏ ꯁꯦꯡꯅ ꯑꯩ ꯅꯍꯥꯛꯀꯤ ꯃꯇꯦꯡ ꯄꯥꯡꯒꯦ꯫ ꯅꯪꯅꯕꯨ ꯆꯤꯡꯅꯗ꯭ꯔꯕꯗꯤ ꯑꯩꯒꯤꯁꯨ ꯌꯨꯝꯗ ꯀꯅꯥꯁꯨ ꯂꯩꯕ ꯅꯠꯇꯦ꯫ ꯅꯕꯨꯡꯒꯤ ꯌꯨꯝꯗ ꯆꯠꯁꯤ ꯍꯥꯏꯕꯕꯨ ꯑꯩꯕꯨ ꯆꯤꯡꯅꯕ꯭ꯔꯥ? ꯏꯕꯨꯡꯅ ꯍꯥꯏꯕꯤꯔꯤꯕ ꯄꯨꯝꯅꯃꯛ ꯑꯩꯍꯥꯛꯀꯤ ꯂꯥꯏꯕꯛ ꯌꯥꯝꯅ ꯐꯕꯅꯤ꯫ ꯑꯗꯨꯕꯨ ꯏꯕꯨꯡ, ꯂꯩꯁꯥꯕꯤ ꯑꯩꯍꯥꯛꯅ ꯀꯔꯝꯅ ꯄꯥꯈꯪ ꯑꯃꯒꯤ ꯌꯨꯝꯗ ꯂꯩꯕ ꯍꯥꯏꯕꯁꯤꯕꯨ? ꯑꯗꯨꯁꯨ ꯏꯕꯨꯡꯒꯤꯁꯨ ꯀꯅꯥꯝꯇ ꯂꯩꯇ꯭ꯔꯦ ꯍꯥꯏꯅ ꯇꯥꯛꯄꯤ꯫ ꯃꯇꯧ ꯀꯔꯝꯅ ꯄꯥꯈꯪ ꯑꯃꯒꯤ ꯌꯨꯝꯗ ꯂꯩꯁꯥꯕꯤ ꯑꯩꯅ ꯂꯩꯕ ꯍꯥꯏꯕꯁꯦ? ꯃꯤꯌꯥꯝꯒꯤ ꯃꯤꯠꯌꯦꯡ, ꯁꯃꯥꯖ ꯍꯥꯏꯕ ꯑꯃꯁꯨ ꯂꯩꯔꯤ꯫ ꯀꯔꯝꯅ ꯂꯩꯒꯅꯤ ꯑꯩꯅ?" ꯅꯨꯄꯤ ꯃꯥꯅ ꯍꯥꯏꯔꯤꯕ ꯋꯥꯗꯨ ꯑꯆꯨꯝꯕ ꯑꯣꯏꯕꯅ ꯅꯨꯄꯥ ꯃꯍꯥꯛꯁꯨ ꯋꯥꯈꯜ ꯉꯥꯏꯍꯥꯛ ꯇꯧꯏ꯫ ꯈꯟꯕ ꯌꯥꯕ ꯈꯜꯂꯕ ꯃꯇꯨꯡꯗ ꯋꯥ ꯍꯥꯏꯔꯛꯏ, "ꯏꯕꯦꯝꯃ, ꯂꯥꯟꯅ ꯈꯟꯒꯅꯨꯗꯣ꯫ ꯑꯩꯍꯥꯛꯁꯨ ꯏꯃꯥ ꯏꯄꯥꯅ ꯅꯥꯎꯀꯣꯟꯗꯨꯅ ꯅꯨꯡꯉꯥꯏ ꯌꯥꯏꯐꯕ ꯏꯃꯨꯡꯒꯤ ꯃꯆꯥ ꯃꯁꯨ ꯅꯠꯆꯗꯦ꯫ ꯑꯗꯨꯕꯨ ꯅꯍꯥꯛꯀꯤ ꯄꯨꯟꯁꯤꯒ ꯑꯩꯍꯥꯛꯀꯤ ꯄꯨꯟꯁꯤ ꯑꯁꯤꯒ ꯃꯥꯟꯅꯕ ꯍꯥꯏꯕꯗꯨ ꯑꯣꯏ꯫ ꯑꯗꯨꯅ ꯅꯍꯥꯛꯅ ꯆꯤꯡꯅꯕ ꯂꯩꯇ꯭ꯔꯕꯗꯤ ꯅꯍꯥꯛꯄꯨ ꯑꯩꯒꯤ ꯌꯦꯛ ꯁꯂꯥꯏꯗ ꯇꯤꯟꯕꯤꯌꯨ ꯍꯥꯏꯅ ꯍꯥꯏꯖꯒꯦ꯫ ꯅꯨꯖꯥ ꯅꯍꯥꯛꯀꯤꯗꯃꯛ ꯄꯥꯝꯕꯣꯝ ꯇꯤꯡꯖꯒꯦꯗꯣ꯫ ꯑꯔꯩ ꯂꯩꯇ ꯇꯥꯟꯅꯗꯨꯅ ꯍꯤꯡꯃꯤꯟꯅꯔꯁꯤ ꯍꯥꯏꯕꯕꯨ ꯅꯍꯥꯛꯀꯤ ꯋꯥꯈꯜꯗ ꯀꯔꯤ ꯈꯜꯂꯤ? ꯅꯍꯥꯛꯅꯕꯨ ꯌꯥꯕꯤꯔꯕꯗꯤ ꯊꯋꯥꯏ ꯍꯛꯆꯥꯡ ꯀꯠꯆꯒꯦꯗꯣ ꯅꯐꯝꯗ꯫" ꯅꯤꯡꯕ ꯊꯨꯡꯂꯦ ꯏꯉꯦꯜ ꯑꯣꯏꯕꯤ ꯃꯍꯥꯛꯀꯤꯗꯤ꯫ ꯃꯁꯤꯇꯕꯨꯅꯤ ꯃꯥꯅ ꯄꯥꯝꯖꯕꯁꯨ꯫ ꯑꯄꯥꯝꯕ ꯑꯗꯨ ꯐꯪꯂꯕ ꯑꯗꯨꯗ ꯍꯔꯥꯎ ꯃꯊꯣꯏ ꯀꯥꯔꯦ꯫ "ꯄꯨꯛꯆꯦꯜ ꯆꯥꯎꯔꯕ ꯅꯍꯥꯛꯅ ꯇꯥꯛꯄꯤꯔꯤꯕ ꯄꯨꯝꯅꯃꯛ ꯆꯤꯡꯅꯕ ꯂꯩꯖꯗ꯭ꯔꯦ꯫ ꯇꯣꯜꯂꯕꯤ ꯑꯩꯍꯥꯛꯄꯨ ꯂꯧꯁꯤꯟꯕꯤꯌꯨ꯫ ꯅꯈꯣꯏ ꯑꯥꯗ ꯆꯪꯖꯔꯤ꯫ ꯄꯨꯛꯆꯦꯜ ꯆꯥꯎꯔꯕ ꯅꯍꯥꯛꯀꯤ ꯁꯦꯕꯥꯕꯨ ꯐꯪꯍꯟꯕꯤꯔꯣ꯫ ꯃꯇꯤꯛ ꯆꯥꯗ꯭ꯔꯕꯤ ꯇꯣꯜꯂꯕꯤ ꯅꯅꯥꯏ ꯑꯩꯍꯥꯛꯅ ꯏꯁꯣꯔꯃꯛꯅꯤ ꯈꯟꯗꯨꯅ ꯁꯦꯕꯥ ꯐꯪꯖꯒꯦ꯫" ꯑꯁꯨꯝꯅ ꯅꯨꯄꯥ ꯑꯗꯨꯒ ꯏꯉꯦꯜꯒ ꯌꯥꯅꯔꯗꯨꯅ ꯏꯉꯦꯜꯕꯨ ꯅꯨꯄꯥ ꯑꯗꯨꯒꯤ ꯈꯨꯜꯗ ꯄꯨꯔꯛꯂꯦ꯫ ꯑꯗꯨꯒ ꯈꯨꯜ ꯑꯗꯨꯒꯤ ꯀꯣꯅꯨꯡꯒꯤ ꯑꯉꯝꯕ ꯅꯤꯡꯊꯧ ꯑꯣꯏꯔꯤꯕ ꯑꯗꯨꯗ ꯅꯨꯄꯥ ꯑꯗꯨꯅ ꯍꯥꯏꯖꯔꯗꯨꯅ ꯋꯥꯡꯗ꯭ꯔꯦꯜ ꯂꯩꯃꯒꯤ ꯁꯛꯂꯣꯟ ꯂꯧꯔꯤꯕ ꯏꯉꯦꯜꯅ ꯁꯃꯥꯖꯅ ꯃꯇꯩ ꯃꯅꯥꯎ ꯑꯣꯏꯕꯒꯤ ꯑꯌꯥꯕ ꯄꯤꯈ꯭ꯔꯦ꯫ ꯋꯥꯡꯗ꯭ꯔꯦꯜ ꯂꯩꯃꯒꯤ ꯁꯛꯂꯣꯟ ꯂꯧꯔꯤꯕ ꯏꯉꯦꯜ ꯉꯁꯤ ꯍꯥꯏꯕ ꯅꯨꯃꯤꯠ ꯑꯁꯤꯗꯒꯤ ꯄꯨꯔꯦꯜꯒꯤ ꯂꯩꯃ ꯇꯥꯂꯣꯏꯁꯤꯡꯗ ꯆꯟꯈ꯭ꯔꯦ꯫ ꯅꯤꯡꯊꯤꯖꯩꯗꯣ ꯐꯖꯈ꯭ꯔꯦꯗ, ꯀꯅꯥꯒꯤ ꯃꯆꯥꯕꯨ ꯑꯣꯏꯔꯤꯕ? ꯍꯦꯂꯣꯏ ꯑꯇꯣꯝꯕꯤꯕꯨ ꯑꯣꯏꯔꯤꯕ꯭ꯔꯥ? ꯀꯅꯥꯒꯤ ꯃꯆꯥ ꯃꯁꯨꯅꯣ ꯑꯁꯨꯛ ꯌꯥꯝꯅ ꯐꯖꯕ ꯑꯁꯦ? ꯂꯥꯏꯒꯤ ꯃꯆꯥꯕꯨ ꯃꯥꯜꯂꯦ꯫ ꯑꯋꯥꯠꯄ ꯂꯩꯇꯅ ꯐꯖꯩꯗꯣ ꯄꯨꯔꯦꯜꯒꯤ ꯇꯥꯂꯣꯏꯁꯤ ꯍꯥꯏꯗꯨꯅ ꯑꯁꯨꯝꯅ ꯈꯨꯜ ꯑꯗꯨꯗ ꯁꯣꯟꯅꯈ꯭ꯔꯦ꯫ ꯏꯉꯦꯜꯁꯨ ꯑꯗꯨ ꯃꯉꯥꯏ, ꯄꯥꯝꯖꯕ ꯅꯨꯄꯥ ꯑꯗꯨꯒꯤ ꯅꯥꯛꯇ ꯂꯩꯔꯕꯗ ꯀꯅꯥꯕꯨꯁꯨ ꯀꯤꯈꯤꯗ꯭ꯔꯦ꯫ ꯃꯐꯝꯗ ꯑꯋꯥꯠꯄ ꯂꯩꯈꯤꯗ꯭ꯔꯦ꯫ ꯑꯍꯥꯟꯕ ꯎꯕꯗ ꯀꯜꯂꯛꯄ ꯄꯥꯝꯖꯕꯅ ꯌꯣꯝꯈꯤꯕꯅꯤ꯫ ꯑꯗꯨꯕꯨ ꯅꯨꯄꯥ ꯃꯥꯒꯤ ꯅꯥꯛꯇ ꯂꯩꯗꯨꯅ ꯅꯨꯄꯥ ꯃꯥꯒꯤ ꯁꯦꯕꯥ ꯐꯪꯖꯔꯕ ꯑꯗꯨꯗꯗꯤ ꯅꯨꯄꯤ ꯃꯥꯒꯤ ꯊꯃꯣꯏꯗꯨ ꯇꯁꯦꯡꯅ ꯅꯨꯡꯁꯤꯕ ꯍꯥꯏꯕꯗꯨ ꯑꯣꯏꯔꯦ꯫ ꯃꯍꯥꯛ ꯂꯥꯏꯅꯤ, ꯃꯤꯑꯣꯏꯕ ꯅꯠꯇꯦ ꯍꯥꯏꯕ ꯑꯗꯨꯁꯨ ꯃꯍꯥꯛ ꯅꯤꯡꯁꯤꯡꯗ꯭ꯔꯦ꯫ ꯃꯥꯒꯤ ꯑꯁꯦꯡꯕ ꯃꯃꯤꯡ ꯑꯗꯨ ꯐꯥꯎꯕ ꯀꯥꯎꯈ꯭ꯔꯦ꯫ ꯃꯍꯥꯛꯀꯤ ꯃꯄꯨꯔꯣꯏꯕꯅ ꯂꯩꯃ ꯍꯥꯏꯕ ꯑꯁꯤꯗ ꯂꯣꯏꯖꯔꯦ꯫ ꯑꯗꯨꯃꯥꯏꯅ ꯄꯨꯔꯦꯜꯁꯨ ꯃꯌꯥꯝꯅ ꯁꯣꯟꯅꯔꯤꯕ ꯑꯋꯥꯠꯄ ꯂꯩꯇ꯭ꯔꯕꯤ ꯃꯍꯥꯛꯀꯤ ꯅꯨꯄꯤ ꯑꯗꯨꯕꯨ ꯑꯗꯨꯛꯀꯤ ꯃꯇꯤꯛ ꯅꯨꯡꯁꯤꯖꯩ꯫ ꯏꯉꯦꯜꯅ ꯁꯦꯝꯖꯤꯟꯕ ꯋꯥꯡꯗ꯭ꯔꯦꯜ ꯂꯩꯃ ꯍꯥꯏꯕ ꯃꯤꯡ ꯑꯗꯨꯗꯒꯤ ꯄꯨꯔꯦꯜ ꯃꯍꯥꯛꯀꯤ ꯅꯨꯄꯤꯕꯨ ꯅꯨꯡꯁꯤꯅ ꯂꯩꯃ ꯍꯥꯏꯅ ꯑꯗꯨꯃꯛ ꯀꯧꯏ꯫ ꯅꯣꯡꯃꯇ ꯋꯥꯡꯗ꯭ꯔꯦꯜ ꯍꯥꯏꯕ ꯑꯍꯥꯟꯕꯒꯤ ꯃꯤꯡ ꯁꯔꯨꯛ ꯑꯁꯤ ꯐꯥꯎꯕ ꯅꯣꯡꯃꯇ ꯍꯥꯞꯈꯤꯗ꯭ꯔꯦ꯫ ꯑꯁꯨꯝꯅ ꯋꯥꯡꯗ꯭ꯔꯦꯜ ꯂꯩꯃ ꯂꯩꯀꯥꯏꯒꯤ ꯃꯤꯒ ꯇꯣꯠꯅ ꯇꯤꯟꯅꯕ ꯃꯔꯨꯞ ꯃꯄꯥꯡ ꯁꯥꯕ ꯍꯧꯔꯛꯏ꯫ ꯅꯣꯡꯃ ꯅꯨꯃꯤꯠ ꯑꯃ ꯃꯈꯣꯏꯒ ꯌꯨꯝꯊꯪꯅꯅ ꯂꯩꯔꯤꯕ ꯂꯩꯁꯥꯕꯤ ꯃꯃꯥ ꯃꯆꯥ ꯑꯗꯨꯒꯤ ꯌꯨꯝꯗ ꯅꯨꯡꯊꯤꯜ ꯑꯃ ꯂꯥꯛꯂꯝꯃꯤ꯫ ꯏꯃꯨꯡ ꯑꯗꯨꯗꯅ ꯋꯥꯔꯤ ꯁꯥꯔꯝꯂꯤ ꯅꯨꯔꯩ ꯑꯃꯗꯤ ꯆꯦꯔꯩ ꯃꯇꯥꯔꯣꯏ ꯑꯅꯤꯗꯨ꯫ ꯅꯨꯔꯩꯅ ꯆꯦꯔꯩꯗ ꯍꯥꯏꯔꯛꯂꯝꯃꯤ, "ꯆꯦꯔꯩ, ꯅꯍꯥꯛꯀꯤ ꯅꯇꯧꯁꯦ ꯅꯨꯡꯉꯥꯏꯇꯦ꯫ ꯑꯩ ꯇꯁꯦꯡꯅ ꯋꯥꯏ꯫ ꯑꯁꯨꯝꯅ ꯁꯨꯝ ꯂꯩꯔꯕꯗꯤ ꯅꯪ ꯌꯥꯔꯔꯣꯏꯌꯦ ꯅꯁꯥꯁꯦ꯫ ꯍꯧꯈ꯭ꯔꯕꯗꯤ ꯍꯧꯈ꯭ꯔꯦ꯫ ꯑꯗꯨꯒ ꯅꯪꯅ ꯁꯨꯃꯥꯏꯅ ꯅꯨꯡꯁꯨꯛ ꯅꯨꯡꯖꯥꯅꯕꯁꯤꯗꯤ ꯑꯩꯈꯣꯏ ꯅꯨꯡꯉꯥꯏꯇꯦ꯫" ꯆꯦꯔꯩ ꯃꯤꯠꯂꯨꯗ ꯏꯍꯧꯗꯨꯅ ꯇꯥꯒꯗꯕꯒꯤ ꯉꯥꯏꯗꯨꯅ ꯂꯩꯔꯤꯕ ꯄꯤꯔꯥꯡ ꯑꯗꯨ ꯑꯃꯨꯛꯇꯪ ꯃꯃꯤꯠ ꯀꯨꯞꯂꯒ ꯃꯅꯤꯡ ꯇꯝꯍꯜꯂꯤ, ꯑꯗꯨꯒ ꯍꯥꯏꯔꯛꯏ, "ꯅꯨꯔꯩ, ꯑꯩ ꯀꯥꯎꯅꯕ ꯐꯅ ꯌꯥꯝꯅꯗꯤ ꯍꯣꯠꯅꯕꯅꯤ, ꯑꯗꯨꯕꯨ ꯑꯩ ꯈꯜꯂꯅꯨ ꯍꯥꯏꯕꯁꯨ ꯌꯥꯗ꯭ꯔꯦ꯫ ꯂꯝ ꯍꯦꯜꯂꯦ ꯑꯩꯒꯤ ꯂꯝꯍꯦꯟꯕꯤ ꯊꯃꯣꯏꯁꯦ꯫ ꯑꯩꯒꯤ ꯋꯥꯈꯜ ꯑꯔꯥꯟꯕ ꯑꯣꯏꯔꯝꯂꯦ꯫ ꯇꯥꯗ ꯄꯨꯔꯦꯜꯅ ꯑꯩꯕꯨ ꯑꯁꯨꯛ ꯅꯨꯡꯁꯤꯅ ꯃꯆꯜ ꯑꯃꯗꯧꯅ ꯑꯩꯕꯨ ꯌꯦꯡꯁꯤꯟꯕꯤꯔꯛꯄꯅꯤ꯫ ꯑꯗꯨꯒ ꯑꯩꯒꯤ ꯋꯥꯈꯜ ꯑꯁꯤꯅ ꯀꯔꯤꯒꯤ ꯃꯗꯨ ꯈꯪꯕ ꯉꯝꯂꯝꯗꯦ? ꯑꯩꯅ ꯂꯥꯟꯕꯅꯦ꯫ ꯍꯣꯏꯁꯦ, ꯂꯣꯏꯅ ꯇꯣꯛꯑꯣ꯫ ꯅꯪ ꯅꯁꯥꯁꯦ ꯁꯨꯝ ꯁꯣꯛꯆꯤꯜꯂꯛꯑꯦ꯫ ꯆꯥꯕ ꯌꯥꯕ ꯀꯩꯅꯣ ꯈꯔ ꯆꯥꯁꯤꯜꯂꯣ꯫" ꯑꯗꯨꯕꯨ ꯆꯦꯔꯩꯗꯤ ꯍꯥꯏꯔꯤꯕ ꯋꯥꯗꯨ ꯃꯉꯣꯟꯗ ꯆꯪꯗꯦ꯫ "ꯑꯩꯒꯤ ꯏꯌꯣꯡ ꯏꯇꯧꯗꯣ ꯃꯍꯥꯛꯀꯤ ꯃꯐꯝꯗꯗꯤ ꯃꯆꯜ ꯑꯃꯅ ꯑꯣꯏꯅꯖꯕꯅꯤ ꯈꯟꯕ ꯉꯝꯂꯒ ꯀꯔꯤꯒꯤ ꯑꯩꯅ ꯃꯥꯕꯨ ꯏꯕꯨꯡꯃꯛꯅꯤ ꯈꯟꯕ ꯉꯝꯈꯤꯗ꯭ꯔꯤꯕꯅꯣ? ꯀꯔꯤꯒꯤ ꯃꯤꯅꯨꯡꯁꯤꯗꯒꯤ ꯍꯦꯟꯗꯣꯛꯇꯨꯅ ꯊꯃꯣꯏꯗ ꯅꯨꯡꯁꯤꯕ ꯄꯣꯛꯂꯨꯕꯅꯣ? ꯑꯩ ꯈꯪꯗ꯭ꯔꯦ꯫ ꯑꯩꯒꯤ ꯋꯥꯈꯜꯁꯦ ꯌꯥꯝꯅ ꯂꯥꯜꯂꯝꯃꯦ꯫" ꯆꯦꯔꯩ, ꯃꯤ ꯑꯃꯅ ꯃꯤ ꯑꯃꯒꯤ ꯊꯃꯣꯏ ꯃꯁꯛ ꯋꯥꯈꯜꯂꯨꯕ ꯅꯠꯇꯦ꯫ ꯀꯩꯅꯣ ꯍꯥꯏꯗꯣꯏꯁꯤꯕꯣ?" ꯇꯥꯟꯖꯥ ꯑꯗꯨꯗ ꯋꯥꯡꯗ꯭ꯔꯦꯜ ꯂꯩꯃꯅ ꯍꯥꯏꯐꯦꯠ ꯀꯧꯈꯤꯕ ꯑꯗꯨ ꯇꯥꯔꯛꯏ ꯅꯨꯔꯩꯅ꯫ "ꯇꯥꯗ ꯄꯨꯔꯦꯜꯒꯤ ꯏꯅꯝꯃ ꯃꯥꯜꯂꯦ ꯃꯄꯥꯟꯗ ꯀꯧꯈ꯭ꯔꯤꯕꯁꯦ꯫" ꯋꯥꯍꯩ ꯑꯁꯤ ꯍꯥꯏꯗꯨꯅ ꯃꯇꯥꯔꯣꯏ ꯑꯅꯤꯗꯨ ꯃꯄꯥꯟꯗ ꯊꯣꯔꯛꯏ꯫ "ꯑꯦ, ꯏꯅꯝꯃ, ꯂꯦꯡꯁꯤꯟꯕꯤꯌꯨ꯫ ꯐꯤꯗꯥꯁꯤꯗ꯫" "ꯌꯥꯅꯤꯗ, ꯁꯤꯗ ꯁꯨꯝ ꯐꯝꯒꯦ꯫" ꯃꯈꯣꯏ ꯑꯍꯨꯝꯗꯨ ꯄꯨꯟꯅ ꯐꯝꯗꯨꯅ ꯋꯥꯔꯤ ꯁꯥꯏ꯫ "ꯅꯍꯥꯛꯀꯤ ꯃꯤꯡꯗꯤ ꯀꯔꯤ ꯀꯧꯕꯒꯦ?" "ꯑꯩꯒꯤꯗꯤ ꯈꯨꯜ ꯑꯁꯤꯗ ꯈꯪꯅ ꯆꯥꯟꯅꯕꯁꯨ ꯂꯩꯇꯕꯅꯤꯅ ꯀꯅꯥꯕꯨꯁꯨ ꯈꯪꯗ꯭ꯔꯤ꯫" ꯋꯥꯡꯗ꯭ꯔꯦꯜ ꯂꯩꯃꯅ ꯆꯦꯔꯩꯗ ꯑꯣꯟꯁꯤꯟꯗꯨꯅ ꯍꯪꯂꯛꯄꯅꯤ꯫ "ꯏꯅꯝꯃ, ꯑꯩꯍꯥꯛꯀꯤ ꯃꯤꯡꯗꯤ ꯆꯦꯔꯩ ꯀꯧꯖꯩ꯫" "ꯑꯣ, ꯆꯦꯔꯩ ꯍꯥꯏꯕꯀꯣ꯫ ꯐꯖꯩ, ꯆꯨꯅꯩ꯫ ꯁꯛꯇꯝꯁꯨ ꯌꯥꯝꯅ ꯆꯪꯈꯣꯜꯂꯤ꯫" "ꯏꯅꯝꯃꯅ ꯅꯨꯡꯁꯤꯕꯤꯗꯨꯅ ꯄꯪꯍꯥꯏ ꯍꯥꯏꯕꯤꯔꯦ꯫ ꯏꯅꯝꯃ, ꯇꯥꯗ ꯄꯨꯔꯦꯜꯗꯤ ꯂꯩꯕꯤꯍꯧꯗꯕ꯭ꯔꯥ?" ꯅꯨꯔꯩꯅ ꯍꯪꯂꯛꯄ ꯋꯥꯍꯪꯅꯤ꯫ "ꯃꯍꯥꯛꯇꯤ ꯑꯉꯝꯕꯁꯤꯡꯒ ꯑꯉꯟꯕꯗ ꯊꯕꯛ ꯆꯠꯈꯤꯌꯦ꯫" "ꯏꯅꯝꯃ, ꯇꯥꯗ ꯄꯨꯔꯦꯜꯁꯦ ꯄꯤꯛꯂꯤꯉꯩꯗꯒꯤ ꯌꯥꯝꯅ ꯋꯥꯖꯔꯛꯄꯅꯤ꯫ ꯏꯅꯝꯃꯅ ꯇꯥꯗ ꯄꯨꯔꯦꯜꯕꯨ ꯃꯤꯔꯥꯏꯕꯤꯒꯅꯨꯀꯣ ꯏꯅꯝꯃ꯫ ꯇꯥꯗꯗꯤ ꯃꯤꯗꯁꯨ ꯂꯥꯟꯗꯕꯅꯤ, ꯃꯍꯥꯛꯇꯁꯨ ꯑꯔꯥꯟꯕ ꯌꯥꯗꯕꯅꯤ꯫ ꯌꯥꯝꯅ ꯐꯕꯅꯤ ꯏꯅꯝꯃ꯫" ꯋꯥꯡꯗ꯭ꯔꯦꯜ ꯂꯩꯃ ꯅꯣꯛꯐꯦꯠꯇꯃꯛ ꯇꯧꯏ, ꯑꯗꯨꯒ ꯃꯕꯨꯛꯅꯤꯡꯗ ꯃꯊꯟꯇ ꯈꯟꯖꯩ, "ꯑꯩꯁꯨ ꯅꯨꯡꯁꯤꯕ ꯍꯦꯟꯃꯟꯈꯤꯕꯗꯒꯤ ꯃꯐꯝꯗ ꯃꯤꯅꯝꯂꯦꯀꯣ ꯑꯩꯅꯗꯤ꯫ ꯑꯗꯨꯕꯨ ꯃꯥꯕꯨ ꯑꯩ ꯈꯛꯇꯒꯤ ꯑꯣꯏꯅꯤꯡꯂꯨꯕ ꯏꯁꯥꯁꯦ ꯂꯥꯏ ꯑꯃꯅꯤ ꯈꯟꯕ ꯂꯩꯇꯅ ꯃꯍꯥꯛꯀꯤ ꯁꯦꯕꯥ ꯐꯪꯖꯔꯤꯕꯅꯤ꯫" ꯆꯤꯟꯕꯥꯜ ꯊꯣꯛꯅ ꯑꯃꯨꯛ ꯍꯥꯏꯔꯛꯏ, "ꯑꯩꯁꯨ ꯂꯥꯏꯕꯛ ꯌꯥꯝꯅ ꯐꯕꯤ ꯃꯄꯣꯛ ꯍꯥꯏꯕꯤꯗꯣ ꯑꯣꯏꯖꯔꯦ, ꯃꯍꯥꯛꯄꯨ ꯑꯩꯒꯤ ꯏꯄꯨꯔꯣꯏꯕ ꯑꯣꯏꯅ ꯐꯪꯖꯕꯗꯤ꯫ ꯇꯣꯜꯂꯕꯤ ꯅꯤꯉꯣꯜ ꯑꯣꯏꯕꯤ ꯃꯄꯣꯛꯇ ꯄꯣꯛꯂꯨꯕ ꯑꯩꯍꯥꯛꯁꯦ ꯍꯧꯖꯤꯛꯇꯤ ꯄꯣꯛꯄꯒꯤ ꯃꯍꯩ ꯌꯥꯟꯖꯔꯦ, ꯏꯅꯝꯃ꯫" ꯋꯥꯡꯗ꯭ꯔꯦꯜ ꯂꯩꯃꯁꯨ ꯈꯪꯂꯤꯕꯅꯤ, ꯈꯪꯗꯕ ꯁꯥꯗꯨꯅ ꯑꯗꯨꯃꯛ ꯂꯩꯔꯤ꯫ ꯇꯁꯦꯡꯅ ꯆꯦꯔꯩꯅ ꯃꯍꯥꯛꯀꯤ ꯃꯄꯨꯔꯣꯏꯕ ꯄꯨꯔꯦꯜꯕꯨ ꯅꯨꯡꯁꯤ ꯄꯥꯝꯃꯤ ꯍꯥꯏꯕ ꯋꯥꯁꯤ ꯃꯥꯅꯁꯨ ꯈꯪꯂꯦ꯫ ꯑꯗꯨꯕꯨ ꯃꯍꯥꯛ ꯊꯣꯏꯗꯣꯛꯇꯦ꯫ ꯄꯨꯔꯦꯜꯗꯁꯨ ꯃꯥꯅ ꯑꯗꯨꯒꯨꯝꯕ ꯋꯥ ꯍꯧꯗꯣꯛꯇꯦ, ꯇꯥꯛꯁꯨ ꯇꯥꯛꯅꯤꯡꯗꯦ, ꯇꯥꯛꯊꯣꯛꯂꯝꯗꯦ꯫ ꯑꯁꯨꯝꯅ ꯃꯇꯝꯒꯤ ꯈꯣꯡꯆꯠꯅ ꯂꯦꯞꯄ ꯂꯩꯇꯅ ꯆꯠꯄꯅ ꯀꯨꯝꯖꯥ ꯆꯍꯤ 2ꯔꯣꯝ ꯍꯦꯜꯂꯛꯂꯦ꯫ ꯄꯨꯔꯦꯜ ꯑꯃꯗꯤ ꯋꯥꯡꯗ꯭ꯔꯦꯜ ꯂꯩꯃꯒꯤ ꯃꯆꯥꯅꯨꯄꯤ ꯑꯃꯁꯨ ꯐꯪꯖꯔꯦ꯫ ꯃꯃꯤꯡꯅ ꯄꯨꯔꯤꯛ ꯉꯥꯟꯕꯤ ꯍꯥꯏꯅ ꯃꯤꯡꯊꯣꯜꯂꯤ꯫ ꯑꯗꯨꯒ ꯅꯥꯀꯜ ꯑꯃꯗꯅ ꯌꯨꯝꯊꯪꯅꯔꯤꯕ ꯆꯦꯔꯩ, ꯂꯥꯏꯑꯣꯡ ꯈꯪꯗꯕ ꯑꯅꯥꯕ ꯑꯃꯅ ꯃꯔꯝ ꯑꯣꯏꯔꯒ ꯃꯅꯨꯡ ꯃꯇꯝ ꯆꯥꯗꯅ ꯇꯥꯏꯕꯪ ꯊꯥꯗꯣꯛꯈꯤ꯫ ꯋꯥꯡꯗꯦꯜ ꯂꯩꯃꯁꯨ ꯃꯤꯑꯣꯏꯕꯒꯤ ꯁꯛꯂꯣꯟ ꯂꯧꯗꯨꯅ ꯃꯤꯌꯥꯝ ꯃꯔꯛꯇ ꯂꯩꯖꯔꯕꯁꯨ ꯃꯍꯥꯛ ꯂꯥꯏ ꯑꯃꯅꯤ꯫ ꯑꯗꯨꯅ ꯈꯨꯜ ꯑꯗꯨꯒꯤ ꯆꯍꯤ ꯑꯃꯗ ꯊꯣꯛꯄ ꯂꯥꯏ ꯇꯤꯟꯒꯤ ꯊꯧꯔꯝ ꯊꯣꯛꯄꯗ ꯃꯍꯥꯛ ꯅꯦꯅꯥ ꯇꯥꯅ ꯂꯩꯕ ꯅꯠꯇꯦ꯫ ꯃꯍꯥꯛꯅ ꯍꯩꯅ ꯁꯤꯡꯅ ꯑꯍꯤꯡ ꯈꯨꯗꯤꯡ ꯂꯥꯏ ꯇꯤꯟꯅꯕ ꯊꯣꯛꯄ ꯍꯧꯔꯛꯏ꯫ ꯅꯣꯡꯃ ꯅꯣꯡꯃꯒꯤ ꯃꯍꯥꯛꯀꯤ ꯃꯁꯛ ꯃꯑꯣꯡ ꯑꯣꯜꯂꯛꯏ꯫ ꯅꯣꯡꯃ ꯅꯣꯡꯃ ꯑꯁꯨꯝ ꯐꯖꯕ ꯍꯦꯟꯒꯠꯂꯛꯏ꯫ ꯁꯅꯥꯒꯤ ꯀꯨꯆꯨ ꯂꯣꯏꯔꯕ ꯀꯨꯆꯨ ꯑꯗꯨꯗꯒꯤ ꯅꯣꯡꯃ ꯅꯣꯡꯃꯒꯤ ꯑꯁꯨꯝ ꯉꯥꯟꯊꯣꯔꯛꯄꯒꯨꯝ ꯇꯧꯏ꯫ ꯑꯗꯨꯒ ꯑꯃꯅ ꯈꯨꯜ ꯑꯗꯨꯗ ꯇꯣꯏꯅ ꯑꯉꯥꯡ ꯑꯍꯜ ꯈꯥꯛꯇꯅ ꯂꯥꯏ ꯑꯣꯛꯅꯕ ꯍꯥꯏꯗꯨꯅ ꯀꯟꯅ ꯍꯦꯟꯒꯠꯂꯛꯂꯦ꯫ ꯃꯔꯝ ꯑꯁꯤꯅ ꯈꯨꯜ ꯑꯁꯤꯗ ꯃꯥꯏꯕ ꯃꯥꯏꯕꯤ ꯀꯌꯥ ꯑꯃ ꯊꯣꯔꯛꯏ꯫ ꯈꯨꯜꯒꯤ ꯅꯤꯡꯊꯧ ꯑꯣꯏꯔꯤꯕ ꯑꯉꯝꯕꯒꯤ ꯅꯥꯛꯇ ꯂꯥꯛꯇꯨꯅ ꯈꯨꯜꯒꯤ ꯃꯤꯑꯣꯏ ꯀꯌꯥ ꯇꯦꯡꯊꯥꯗꯨꯅ ꯋꯥꯀꯠꯅꯔꯦ꯫ ꯃꯔꯛ ꯑꯁꯤꯗ ꯄꯨꯔꯦꯜꯁꯨ ꯑꯄꯤꯛꯄ ꯃꯆꯥꯅꯨꯄꯤ ꯑꯗꯨꯒ ꯃꯈꯣꯏꯁꯨ ꯈꯨꯗꯣꯡꯊꯤꯔꯕꯗꯤ ꯍꯥꯏꯅ ꯄꯥꯈꯠꯂꯦ꯫ "ꯍꯩ, ꯂꯩꯃ, ꯇꯥꯔꯤꯕ꯭ꯔꯥ?" "ꯀꯔꯤ ꯇꯥꯛꯄꯤꯒꯗꯕꯅꯣ ꯃꯈꯣꯏ ꯕꯕꯥ?" "ꯀꯩꯁꯨ ꯅꯠꯇꯦꯗ, ꯆꯦꯛꯁꯤꯟꯅ ꯂꯩꯌꯨ, ꯏꯆꯥꯕꯨ ꯀꯣꯟꯗꯨꯅ꯫ ꯍꯧꯖꯤꯛꯇꯤ ꯈꯨꯜ ꯑꯁꯤꯗ ꯃꯩꯁꯥ ꯂꯥꯡꯅꯔꯛꯂꯤꯕ ꯃꯌꯥꯝ ꯑꯁꯦ ꯃꯐꯝ ꯃꯔꯥꯡ ꯈꯪꯗꯦ꯫ ꯌꯨꯝꯗꯒꯤ ꯃꯄꯥꯜ ꯊꯣꯛꯀꯅꯨ꯫ ꯑꯃꯝꯕꯗ ꯌꯦꯅꯈꯥ ꯂꯨꯈꯥꯗ ꯆꯠꯀꯅꯨ꯫ ꯌꯨꯝ ꯑꯁꯤꯗ ꯆꯦꯛꯁꯤꯟꯅ ꯂꯩꯌꯨꯀꯣ꯫ ꯏꯆꯥꯕꯨꯁꯨ ꯆꯦꯛꯁꯤꯟꯅ ꯅꯍꯥꯛꯅ ꯀꯣꯟꯁꯤꯟꯗꯨꯅ ꯊꯝꯃꯨ꯫ ꯈꯨꯜ ꯑꯁꯦ ꯂꯥꯏ ꯑꯣꯛꯅꯩ ꯍꯥꯏꯗꯨꯅ ꯆꯤꯕꯣꯟ ꯆꯤꯕꯣꯟ ꯏꯔꯥꯡ ꯍꯧꯔꯤꯕ ꯑꯁꯤꯅꯤ꯫" ꯋꯥꯡꯗ꯭ꯔꯦ ꯂꯩꯃ ꯃꯄꯨꯔꯣꯏꯕꯒꯤ ꯋꯥꯗꯨ ꯇꯥꯕꯗ ꯃꯊꯃꯣꯏ ꯑꯗꯨ ꯆꯩꯅꯥ ꯐꯥꯎꯏ꯫ ꯇꯞꯅ, "ꯃꯈꯣꯏ ꯕꯕꯥ, ꯑꯩꯍꯥꯛꯀꯤꯗꯤ ꯑꯩꯒꯤ ꯏꯆꯥ ꯄꯨꯔꯤꯛ ꯉꯥꯟꯕꯤꯒ ꯅꯍꯥꯛ ꯈꯛꯇꯅꯤ꯫ ꯑꯗꯨꯅ ꯅꯈꯣꯏ ꯑꯅꯤꯅ ꯈꯨꯗꯣꯡ ꯊꯤꯈ꯭ꯔꯕꯗꯤ ꯑꯩ ꯍꯤꯡꯗꯨꯅ ꯂꯩꯕ ꯉꯝꯂꯣꯏ꯫ ꯏꯆꯥꯕꯨ ꯆꯦꯛꯁꯤꯟꯅ ꯁꯦꯟꯅꯧ꯫ ꯃꯍꯥꯛꯇꯤ ꯇꯥꯏꯕꯪ ꯃꯤꯔꯣꯜ ꯇꯥꯗ꯭ꯔꯤꯕꯅꯤ꯫ ꯃꯃꯥ ꯑꯣꯏꯕꯤ ꯅꯪꯅ ꯆꯦꯛꯁꯤꯜꯂꯨ꯫ ꯑꯗꯨꯒ ꯅꯍꯥꯛꯁꯨ ꯈꯪꯗ꯭ꯔꯦ, ꯀꯔꯝꯕ ꯃꯌꯥꯅ ꯄꯨꯔꯛꯄ ꯂꯥꯏꯕꯨ ꯑꯣꯏꯔꯤꯕ꯫ ꯈꯨꯜ ꯑꯁꯤꯗ ꯑꯣꯟꯊꯣꯛꯅ ꯑꯋꯥ ꯆꯩꯊꯦꯡ ꯅꯪꯍꯜꯂꯔꯦ ꯇꯧꯔꯤꯁꯦ꯫ ꯐꯔꯦ, ꯑꯩꯍꯥꯛ ꯀꯣꯅꯨꯡꯗ ꯉꯥꯏꯍꯥꯛꯇ ꯌꯧꯔꯨꯈꯤꯒꯦ꯫ ꯆꯦꯛꯁꯤꯟꯅ ꯂꯩꯌꯨꯀꯣ꯫" ꯋꯥꯍꯩ ꯑꯁꯦ ꯍꯥꯏꯔꯝꯗꯨꯅ ꯄꯨꯔꯦꯜ ꯀꯣꯅꯨꯡ ꯃꯥꯏꯀꯩ ꯄꯥꯡꯈꯤ꯫ ꯋꯥꯡꯗ꯭ꯔꯦ ꯂꯩꯃ ꯃꯇꯝꯕꯥꯛꯇ ꯍꯤꯞꯂꯤꯕꯤ ꯃꯆꯥꯅꯨꯄꯤꯕꯨ ꯌꯦꯡꯖꯔꯒ ꯍꯤꯛ ꯍꯤꯛ ꯀꯞꯊꯣꯔꯛꯂꯦ꯫ "ꯏꯃꯥꯒꯤ ꯏꯕꯦꯝꯃ, ꯏꯃꯥꯒꯤ ꯄꯨꯔꯤꯛ ꯉꯥꯟꯕꯤ, ꯀꯔꯤꯅꯣ, ꯀꯔꯤꯅꯣ ꯑꯣꯏꯔꯛꯂꯤꯕ ꯃꯇꯧ ꯑꯁꯤꯕꯣ? ꯏꯃꯥ ꯂꯥꯟꯗꯤꯌꯦ, ꯏꯃꯥ ꯂꯥꯟꯗꯦ꯫ ꯑꯩ ꯀꯅꯥꯗꯁꯨ ꯑꯋꯥꯕ ꯄꯤꯒꯦ ꯈꯟꯈꯤꯕ ꯂꯩꯇꯤꯌꯦ꯫ ꯑꯗꯨꯕꯨ ꯑꯣꯏꯔꯛꯂꯤꯕ ꯃꯩꯁꯥ ꯂꯥꯡꯅꯔꯤꯕ ꯃꯌꯥꯝ ꯑꯁꯦ ꯏꯃꯥꯅ ꯂꯥꯏ ꯑꯣꯏꯔꯨꯕꯅꯔꯣ? ꯀꯔꯤꯒꯤ ꯂꯥꯏꯒ ꯃꯤꯑꯣꯏꯕꯒ ꯑꯃꯠꯇ ꯑꯣꯏꯕ ꯌꯥꯗ꯭ꯔꯤꯕꯅꯣ? ꯏꯃꯥ, ꯏꯆꯥꯕꯨ ꯊꯥꯗꯣꯛꯇꯨꯅ ꯀꯩꯗꯧꯅꯨꯡꯗꯁꯨ ꯆꯠꯄ ꯉꯝꯂꯣꯏꯌꯦ꯫ ꯃꯈꯣꯏꯅ ꯍꯥꯏꯅꯔꯤꯕꯗꯣ ꯑꯩꯕꯨ ꯁꯣꯏꯗꯅ ꯑꯣꯏꯔꯤꯒꯅꯤ꯫ ꯑꯗꯨꯕꯨ ꯑꯩꯗꯤ ꯇꯁꯦꯡꯅ ꯂꯥꯟꯗꯤꯌꯦ꯫ ꯃꯥꯅꯤ, ꯋꯥꯡꯗ꯭ꯔꯦꯜ ꯂꯩꯃ ꯃꯤꯑꯣꯏꯕ ꯅꯠꯇꯦ, ꯁꯣꯔꯥꯔꯦꯜ ꯅꯤꯡꯊꯧꯒꯤ ꯃꯃꯣꯝꯅꯤ꯫ ꯃꯍꯥꯛ ꯃꯤ ꯅꯠꯇꯦ, ꯂꯥꯏꯅꯤ꯫ ꯃꯍꯥꯛꯅ ꯃꯄꯨꯔꯣꯏꯕꯅ ꯌꯨꯝꯗ ꯂꯩꯇ꯭ꯔꯤꯉꯩ ꯃꯍꯥꯛꯀꯤ ꯂꯥꯏꯌꯥꯝ ꯑꯗꯨꯒ ꯄꯨꯛꯃꯦꯟ ꯄꯥꯎꯃꯤꯟꯅꯔꯨꯕ, ꯂꯥꯏꯌꯥꯝ ꯇꯤꯜꯂꯨꯕꯗ ꯍꯜꯂꯛꯄꯗ ꯑꯆꯤꯛꯄ ꯃꯐꯝ, ꯃꯤꯒꯤ ꯌꯨꯝꯒꯤ ꯃꯅꯤꯡ ꯃꯌꯥ ꯌꯦꯅꯈꯥ ꯂꯨꯈꯥ ꯐꯥꯎꯗꯨꯅ ꯃꯍꯥꯛ ꯂꯥꯏꯌꯥꯝ ꯇꯤꯟꯅꯕ ꯆꯠꯂꯨꯕꯅꯤ꯫ ꯇꯥꯟꯖꯥ ꯆꯥꯔꯨꯕꯗ ꯀꯔꯤꯒꯨꯝꯕ ꯃꯥꯅ ꯂꯥꯏ ꯑꯃꯒꯤ ꯁꯛꯂꯣꯟꯗ ꯂꯥꯛꯄꯗ ꯇꯥꯏꯕꯪ ꯃꯤꯑꯣꯏꯕꯒ ꯊꯦꯡꯅꯕ ꯑꯗꯨꯕꯨꯅꯤ꯫ ꯃꯤꯌꯥꯝꯅ ꯂꯥꯏ ꯑꯣꯛꯅꯕ, ꯂꯥꯏ ꯑꯣꯛꯅꯕ ꯍꯥꯏꯗꯨꯅ ꯈꯨꯜ ꯑꯗꯨꯗ ꯏꯔꯥꯡ ꯍꯧꯔꯤꯕ ꯑꯗꯨꯕꯨꯅꯤ꯫ ꯑꯐꯥꯎꯕ ꯑꯍꯩꯕ ꯑꯃꯥꯏꯕ ꯑꯃꯥꯏꯕꯤ ꯀꯌꯥ ꯇꯧꯗꯨꯅ ꯉꯁꯤꯗꯤ ꯋꯥꯡꯗ꯭ꯔꯦꯜ ꯂꯩꯃꯒꯤ ꯑꯁꯦꯡꯕ ꯁꯛꯇꯝ ꯈꯪꯂꯦ꯫ ꯃꯍꯥꯛ ꯃꯤ ꯅꯠꯇꯦ, ꯂꯥꯏꯅꯤ ꯍꯥꯏꯕ ꯈꯨꯜ ꯑꯗꯨꯒꯤ ꯃꯤꯌꯥꯝ ꯄꯨꯝꯅꯃꯛꯅ ꯈꯪꯂꯦ꯫ ꯁꯣꯔꯥꯔꯦꯜ ꯅꯤꯡꯊꯧꯒꯤ ꯃꯃꯣꯝꯅ ꯋꯥꯡꯗ꯭ꯔꯦꯜ ꯂꯩꯃꯒꯤ ꯁꯛꯂꯣꯟ ꯂꯧꯗꯨꯅ ꯇꯥꯏꯕꯪ ꯃꯤꯑꯣꯏꯕꯒꯤ ꯂꯛꯇ ꯇꯤꯜꯂꯝꯕꯅꯤ ꯍꯥꯏꯕ ꯋꯥ ꯑꯁꯤ ꯃꯤꯌꯥꯝꯅ ꯍꯦꯛ ꯈꯪꯕꯒ ꯀꯤꯕꯅ ꯊꯛ ꯊꯛ ꯅꯤꯛꯅꯔꯦ ꯈꯨꯜ ꯄꯨꯝꯕ꯫ ꯉꯁꯤꯗꯤ ꯃꯍꯥꯛꯀꯤ ꯂꯣꯠꯐꯝ ꯂꯩꯇ꯭ꯔꯦ, ꯐꯣꯡꯕꯗ ꯇꯥꯔꯦ꯫ ꯀꯞꯂꯗꯨꯅ ꯇꯤꯜꯂꯤꯕ ꯃꯤꯌꯥꯝꯒꯤ ꯃꯃꯥꯡꯗ ꯃꯍꯥꯛꯀꯤ ꯑꯁꯦꯡꯕ ꯏꯉꯦꯜꯒꯤ ꯁꯛꯇꯝ ꯑꯗꯨ ꯑꯣꯜꯂꯛꯂꯦ꯫ ꯑꯗꯨꯒ ꯃꯥꯅ ꯀꯔꯤꯒꯤꯗꯃꯛꯇ ꯃꯤꯑꯣꯏꯕꯒꯤ ꯂꯛꯇ ꯇꯤꯜꯂꯤꯕꯅꯣ ꯍꯥꯏꯕ ꯂꯣꯏꯅ ꯍꯥꯏꯔꯛꯂꯝꯃꯤ꯫ ꯃꯥꯒ ꯄꯨꯔꯦꯜꯒ ꯊꯦꯡꯅꯈꯤꯕ, ꯃꯍꯥꯛꯅ ꯄꯨꯔꯦꯜꯕꯨ ꯅꯨꯡꯁꯤꯖꯕ ꯄꯨꯝꯅꯃꯛ ꯐꯣꯡꯂꯦ ꯉꯁꯤꯗꯤ꯫ ꯄꯨꯔꯦꯜꯁꯨ ꯉꯛꯄꯅ ꯈꯝ ꯊꯦꯡꯂꯦ꯫ ꯑꯁꯨꯛ ꯀꯨꯏꯅ ꯌꯨꯝ ꯑꯃꯠꯇꯗ ꯂꯩꯃꯤꯟꯅꯗꯨꯅ ꯌꯨꯝꯕꯥꯟꯃꯤꯟꯅꯔꯛꯂꯤꯕ ꯃꯍꯥꯛꯀꯤ ꯅꯨꯄꯤ ꯑꯁꯤꯅ ꯋꯥꯡꯗ꯭ꯔꯦꯜ ꯂꯩꯃꯒꯤ ꯁꯛꯂꯣꯟ ꯂꯧꯗꯨꯅ ꯍꯤꯡꯃꯤꯟꯅꯔꯛꯂꯤꯕꯅꯤ꯫ ꯃꯥꯁꯨ ꯊꯥꯖꯩ, ꯋꯥꯡꯗ꯭ꯔꯦꯜ ꯂꯩꯃꯒꯤ ꯁꯛꯂꯣꯟ ꯂꯧꯔꯤꯕ ꯏꯉꯦꯜꯅ ꯃꯥꯕꯨ ꯊꯃꯣꯏ ꯁꯦꯡꯅ ꯅꯨꯡꯁꯤꯕꯅꯤ ꯍꯥꯏꯕꯁꯤꯃꯗꯤ꯫ ꯃꯥꯅꯁꯨ ꯑꯗꯨꯛꯀꯤ ꯃꯇꯤꯛ ꯅꯨꯡꯁꯤꯖꯕꯅꯤ ꯃꯍꯥꯛꯀꯤ ꯂꯩꯃ ꯑꯗꯨꯕꯨ꯫ ꯉꯁꯤꯗꯤ ꯃꯈꯣꯏ ꯑꯅꯤ ꯀꯥꯏꯅꯕꯗ ꯇꯥꯔꯦ꯫ ꯄꯨꯔꯦꯜ ꯑꯀꯤ ꯇꯨꯖꯨꯡꯕ ꯂꯩꯇꯦ꯫ ꯂꯥꯏꯅꯤ ꯍꯥꯏꯔꯤꯕ ꯃꯍꯥꯛꯀꯤ ꯅꯨꯄꯤ ꯑꯁꯤ ꯃꯍꯥꯛꯀꯤꯗꯤ ꯊꯋꯥꯏꯒꯤ ꯃꯕꯦꯝꯃꯅꯤ꯫ ꯃꯍꯥꯛꯀꯤ ꯃꯆꯥ ꯄꯨꯔꯤꯛ ꯉꯥꯟꯕꯤꯒꯤ ꯃꯃꯥꯅꯤ꯫ ꯂꯩꯃ꯫ ꯏꯉꯦꯜ ꯂꯩꯃꯥꯏꯊꯛꯇ ꯐꯝꯊꯔꯛꯂꯒ ꯃꯈꯣꯜ ꯊꯣꯛꯅ ꯍꯤꯛ ꯍꯤꯛ ꯀꯞꯂꯦ꯫ ꯂꯩꯃ, ꯀꯔꯤꯒꯤ ꯀꯞꯂꯤꯕꯅꯣ? ꯑꯩ ꯅꯍꯥꯛꯄꯨ ꯋꯥꯔꯧꯕ ꯀꯩꯁꯨ ꯂꯩꯇꯦ꯫ ꯅꯍꯥꯛꯅ ꯑꯩꯕꯨ ꯅꯨꯡꯁꯤꯕꯤꯗꯨꯅ ꯑꯩꯒꯤ ꯏꯇꯨꯡ ꯏꯟꯕꯤꯔꯛꯈꯤꯕꯅꯤ꯫ ꯃꯜꯂꯕ ꯑꯩꯒꯤ ꯁꯪꯒꯥꯏ ꯑꯁꯤꯗ ꯅꯣꯡꯃꯇꯁꯨ ꯋꯥꯏ ꯍꯥꯏꯕ ꯂꯩꯇꯅ ꯃꯣꯃꯣꯟꯇ ꯅꯣꯛꯇꯨꯅ ꯅꯍꯥꯛꯅ ꯉꯥꯟꯊꯣꯏꯕꯤꯕꯅꯤ꯫ ꯅꯍꯥꯛꯇꯤ ꯇꯁꯦꯡꯅ ꯏꯁꯣꯔꯅꯤ꯫ ꯀꯔꯤꯒꯤ ꯀꯞꯂꯤꯕꯅꯣ? ꯀꯞꯀꯅꯨ꯫ ꯏꯉꯦꯜ ꯀꯞꯂꯗꯨꯅ, "ꯑꯩ ꯂꯥꯜꯂꯦ, ꯑꯩ ꯂꯥꯜꯂꯦ꯫ ꯅꯍꯥꯛꯀꯤ ꯅꯐꯝꯗ ꯃꯤꯅꯝꯂꯨꯕ ꯑꯩ ꯂꯥꯜꯂꯦ꯫ ꯑꯗꯨꯕꯨ ꯑꯩꯅ ꯅꯍꯥꯛꯄꯨ ꯅꯨꯡꯁꯤꯈꯤꯕꯗꯤ ꯃꯤꯅꯝꯕ ꯂꯩꯇꯅ ꯅꯨꯡꯁꯤꯈꯤꯕꯅꯤ꯫ ꯂꯥꯜꯂꯤꯕꯗꯤ ꯑꯩꯅ ꯇꯥꯏꯕꯪ ꯃꯤꯒꯤ ꯃꯄꯣꯛꯇ ꯄꯣꯛꯂꯨꯗꯕ, ꯑꯗꯨꯒ ꯑꯩꯅ ꯇꯥꯏꯕꯪ ꯃꯤꯔꯛꯇ ꯇꯤꯟꯅꯤꯡꯕ, ꯃꯁꯤꯅ ꯑꯔꯥꯟꯕ ꯑꯣꯏꯔꯤꯕ꯫ ꯑꯗꯨꯕꯨ ꯑꯩ ꯀꯅꯥꯕꯨꯁꯨ ꯑꯋꯥꯕ ꯆꯩꯊꯦꯡ ꯄꯤꯒꯦ ꯍꯥꯏꯗꯨꯅ ꯅꯈꯣꯏꯒꯤ ꯂꯛꯇ ꯇꯤꯟꯈꯤꯕ ꯅꯠꯇꯤꯌꯦ꯫ ꯑꯩꯗꯤ ꯅꯍꯥꯛꯀꯤ ꯅꯨꯡꯁꯤꯕꯅ ꯑꯉꯥꯎꯕꯤ ꯑꯣꯏꯈꯤꯗꯨꯅ ꯅꯍꯥꯛꯀꯤ ꯅꯇꯨꯡ ꯏꯟꯖꯔꯛꯈꯤꯕꯅꯤ, ꯅꯍꯥꯛꯀꯤ ꯁꯦꯕꯥ ꯐꯪꯖꯈꯤꯕꯅꯤ, ꯋꯥꯡꯗ꯭ꯔꯦꯜ ꯂꯩꯃꯒꯤ ꯁꯛꯂꯣꯟ ꯂꯧꯈꯤꯕꯅꯤ꯫ ꯑꯩꯕꯨ ꯉꯥꯛꯄꯤꯌꯨ ꯅꯍꯥꯛꯅ꯫ ꯃꯇꯝ ꯑꯃꯗ ꯑꯩꯕꯨ ꯇꯣꯜꯂꯕꯤꯅꯤ ꯍꯥꯏꯗꯨꯅ ꯅꯍꯥꯛꯀꯤ ꯃꯤꯅꯨꯡꯁꯤꯅ ꯌꯣꯝꯈꯤꯕꯗꯣ, ꯉꯁꯤꯁꯨ ꯃꯗꯨꯒꯤ ꯃꯤꯅꯨꯡꯁꯤ ꯑꯗꯣ ꯑꯩꯉꯣꯟꯗ ꯄꯤꯕꯤꯌꯨꯕ꯫" ꯍꯧꯒꯠꯂꯨ ꯂꯩꯃ, ꯍꯧꯒꯠꯂꯨ꯫ ꯀꯔꯤꯒꯤ ꯃꯤꯅꯨꯡꯁꯤꯅꯣ? ꯅꯪꯕꯨ ꯅꯨꯡꯁꯤꯕꯗꯤ ꯃꯄꯣꯛ ꯑꯁꯤꯃꯒꯤ ꯍꯣꯡꯂꯔꯣꯏ꯫ ꯊꯋꯥꯏ ꯑꯁꯤ ꯊꯥꯗꯨꯅ ꯅꯪꯒꯤ ꯅꯇꯨꯡ ꯏꯟꯗꯨꯅ ꯆꯠꯄꯗꯤ ꯑꯩ ꯉꯝꯒꯅꯤ꯫ ꯑꯗꯨꯕꯨ ꯅꯪ ꯑꯩꯕꯨ ꯋꯥꯔꯧꯔꯨꯅꯨꯀꯣ꯫ ꯄꯤꯛꯂꯤꯕ ꯏꯆꯥ ꯑꯁꯤꯒꯤꯗꯃꯛ ꯈꯜꯂꯒ ꯅꯪ ꯑꯩ ꯀꯥꯏꯅꯕ ꯍꯥꯏꯕꯗꯨ ꯇꯥꯔꯦ꯫ ꯂꯩꯃ, ꯅꯪ ꯆꯠꯈ꯭ꯔꯣ꯫ ꯅꯪ ꯆꯠꯈ꯭ꯔꯣ, ꯂꯩꯃ꯫ ꯃꯊꯪꯃꯨꯛꯀꯤ ꯃꯄꯣꯛꯇꯗꯤ ꯅꯪꯁꯨ ꯑꯩꯈꯣꯏꯒꯨꯝꯅ ꯇꯥꯏꯕꯪ ꯃꯤ ꯑꯣꯏꯅ ꯄꯣꯛꯎ꯫ ꯃꯄꯣꯛ ꯑꯗꯨꯗꯗꯤ ꯅꯪ ꯑꯩ ꯄꯨꯟꯁꯤꯒꯤ ꯀꯥꯏꯅꯗꯕ ꯑꯣꯏꯁꯤꯀꯣ꯫ ꯍꯟꯗꯛ ꯃꯄꯣꯛꯁꯤꯃꯒꯤꯗꯤ ꯄꯤꯛꯂꯤꯕ ꯏꯆꯥ ꯑꯁꯤꯒꯤ ꯈꯜꯂꯒ ꯅꯪꯅ ꯂꯥꯛꯄ ꯃꯐꯝ ꯑꯗꯨꯗ ꯑꯃꯨꯛ ꯍꯜꯂꯣꯀꯣ꯫ ꯏꯉꯦꯜ ꯄꯤꯛꯂꯤꯕ ꯃꯆꯥ ꯑꯗꯨꯕꯨ ꯄꯝꯕꯗꯤ ꯉꯝꯖꯗ ꯀꯞꯇꯨꯅ ꯀꯥꯏꯅ ꯕꯤꯗꯥꯏ ꯄꯤꯔꯛꯂꯦ꯫ ꯏꯃꯥꯒꯤ ꯏꯕꯦꯝꯃ ꯅꯨꯡꯁꯤꯕꯤ, ꯏꯃꯥꯒꯤ ꯄꯨꯔꯤꯛ ꯉꯥꯟꯕꯤ, ꯏꯃꯥꯗꯤ ꯇꯥꯏꯕꯪ ꯃꯤꯒꯤ ꯃꯄꯣꯛꯇ ꯄꯣꯛꯂꯨꯗꯕꯅ ꯉꯁꯤꯗꯤ ꯏꯆꯥꯒ ꯀꯥꯏꯅꯕ ꯇꯥꯔꯕꯀꯣ꯫ ꯏꯃꯥꯅ ꯅꯪꯕꯨ ꯅꯥꯎꯀꯣꯟꯗꯦ ꯍꯥꯏꯗꯨꯅ ꯅꯃꯥ ꯑꯣꯏꯕꯤ ꯑꯩꯍꯥꯛꯄꯨꯗꯤ ꯋꯥꯔꯧꯒꯅꯨꯀꯣ꯫ ꯃꯊꯪꯒꯤ ꯃꯄꯣꯛꯇꯗꯤ ꯅꯃꯥ ꯑꯩꯍꯥꯛꯁꯨ ꯇꯥꯏꯕꯪ ꯃꯤ ꯑꯣꯏꯅ ꯄꯣꯛꯇꯨꯅ ꯏꯆꯥꯕꯨ ꯑꯃꯨꯛ ꯍꯟꯅ ꯐꯪꯖꯒꯦꯀꯣ꯫ ꯃꯄꯣꯛ ꯑꯗꯨꯗꯗꯤ ꯏꯃꯥꯅ ꯏꯆꯥꯕꯨ ꯆꯥꯎꯕ ꯁꯔꯦꯞ ꯇꯝꯅ ꯅꯥꯀꯣꯟꯒꯦꯀꯣ꯫ ꯉꯁꯤꯗꯤ ꯏꯃꯥ ꯏꯆꯥꯕꯨ ꯊꯥꯗꯣꯛꯇꯨꯅ ꯆꯠꯄ ꯇꯥꯔꯦ꯫ ꯏꯆꯥꯒꯤ ꯅꯨꯡꯁꯤꯕ ꯈꯣꯟꯖꯦꯜꯅ ꯏꯃꯥ ꯍꯥꯏꯅ ꯀꯧꯔꯒ ꯀꯞꯄꯗꯣ ꯏꯃꯥꯅ ꯊꯦꯝꯕ ꯐꯪꯂꯔꯣꯏꯗꯀꯣ꯫ ꯏꯃꯥꯗꯤ ꯅꯈꯣꯏꯒꯤ ꯃꯔꯛꯇ ꯂꯩꯕ ꯌꯥꯔꯔꯣꯏ꯫ ꯏꯃꯥ ꯆꯠꯂꯒꯦꯀꯣ, ꯏꯃꯥꯒꯤ ꯄꯨꯔꯤꯛ ꯉꯥꯟꯕꯤ꯫ ꯅꯪ ꯅꯪꯒꯤ ꯄꯟꯊꯧꯅ ꯍꯥꯏꯕ ꯏꯜꯂꯨꯀꯣ꯫ ꯄꯟꯊꯧꯒꯤ ꯅꯤꯡꯕ ꯏꯆꯥꯅ ꯊꯨꯡꯍꯜꯂꯨꯀꯣ꯫ ꯏꯆꯥ ꯀꯞꯀꯅꯨꯀꯣ, ꯏꯃꯥ ꯂꯩꯇꯦ ꯍꯥꯏꯗꯨꯅ ꯀꯞꯀꯅꯨ꯫ ꯅꯈꯣꯏꯒꯤ ꯃꯔꯛꯇ ꯇꯤꯟꯗ꯭ꯔꯕꯁꯨ ꯃꯇꯝ ꯄꯨꯝꯅꯃꯛꯇ ꯏꯃꯥꯅ ꯅꯈꯣꯏꯕꯨ ꯌꯦꯡꯁꯤꯟꯒꯅꯤꯌꯦ꯫ ꯏꯃꯥꯅ ꯅꯈꯣꯏꯕꯨ ꯃꯤꯀꯨꯞ ꯈꯨꯗꯤꯡ ꯏꯃꯥꯅ ꯁꯦꯟꯅꯒꯅꯤꯌꯦ꯫ ꯑꯗꯨꯕꯨ ꯏꯃꯥꯒꯤ ꯁꯛꯇꯝꯗꯤ ꯅꯈꯣꯏꯒꯤ ꯃꯥꯡꯗ ꯑꯃꯨꯛ ꯍꯟꯅ ꯎꯠꯂꯔꯣꯏ꯫ ꯏꯃꯥ ꯆꯠꯂꯒꯦ꯫ ꯄꯨꯔꯦꯜꯗ ꯑꯃꯨꯛ ꯑꯣꯟꯁꯤꯜꯂꯛꯂꯒ, ꯃꯈꯣꯏ ꯕꯕꯥ, ꯏꯆꯥ ꯄꯨꯔꯤꯛ ꯉꯥꯟꯕꯤꯕꯨ ꯂꯨꯅ ꯇꯧꯕꯤꯌꯨ꯫ ꯃꯍꯥꯛꯅ ꯇꯥꯏꯕꯪ ꯃꯤꯔꯣꯜ ꯇꯥꯔꯛꯄꯗ ꯃꯍꯥꯛꯀꯤ ꯃꯃꯥ ꯑꯩꯍꯥꯛꯄꯨ ꯋꯥꯔꯧꯗꯅꯕ ꯈꯔ ꯊꯦꯝꯖꯤꯟꯕꯤꯌꯨꯀꯣ꯫ ꯑꯗꯨꯒ ꯑꯃꯅ, ꯑꯔꯣꯏꯕ ꯑꯣꯏꯅ ꯀꯔꯤꯒꯨꯝꯕ ꯑꯃꯈꯛꯇꯪ ꯅꯤꯖꯒꯦ꯫ ꯃꯗꯨꯗꯤ ꯑꯩꯒꯤ ꯏꯆꯥ ꯄꯨꯔꯤꯛ ꯉꯥꯟꯕꯤꯅ ꯃꯃꯥ ꯑꯩꯒꯤ ꯅꯤꯡꯁꯤꯡ ꯃꯃꯤꯗ ꯃꯩꯔꯥ ꯑꯃꯃꯝꯇꯗꯤ ꯀꯜꯍꯟꯕꯤꯌꯨꯀꯣ꯫ ꯃꯗꯨꯅ ꯃꯃꯥ ꯑꯃ ꯑꯣꯏꯅ ꯏꯆꯥ ꯐꯪꯖꯕꯒꯤ ꯃꯍꯩ ꯌꯥꯟꯖꯒꯦ꯫ ꯏꯉꯦꯜꯒꯤ ꯃꯄꯥ ꯏꯕꯨꯡꯉꯣ ꯁꯣꯔꯥꯔꯦꯜ ꯅꯤꯡꯊꯧꯁꯨ ꯁꯅꯥꯒꯤ ꯀꯩꯔꯥꯛ ꯊꯥꯔꯛꯇꯨꯅ ꯃꯆꯥꯕꯨ ꯂꯧꯕ ꯂꯥꯛꯂꯝꯃꯤ꯫ ꯑꯗꯨꯕꯨ ꯏꯉꯦꯜ ꯃꯈꯨꯠ ꯂꯣꯟꯅꯗꯨꯅ ꯁꯣꯔꯥꯔꯦꯜ ꯅꯤꯡꯊꯧꯗ ꯍꯥꯏꯔꯛꯂꯝꯃꯤ, "ꯄꯟꯊꯧ ꯑꯣꯏꯕ ꯑꯣ ꯅꯨꯡꯁꯤꯕ, ꯀꯅꯥ ꯑꯃꯒꯤ ꯄꯟꯊꯧ, ꯄꯨꯝꯅꯃꯛꯇꯒꯤ ꯄꯟꯊꯧ ꯁꯣꯔꯥꯔꯦꯜ ꯅꯤꯡꯊꯧꯅ ꯃꯊꯣꯏꯕꯅꯤ꯫ ꯑꯗꯨꯕꯨ ꯍꯟꯗꯛꯀꯤ ꯃꯄꯣꯛꯁꯤꯃꯗꯤ ꯅꯃꯣꯝ ꯑꯣꯏꯕꯤ ꯑꯩꯍꯥꯛꯄꯨ ꯋꯥꯔꯧꯕꯤꯔꯅꯨ꯫ ꯑꯩꯍꯥꯛ ꯄꯟꯊꯧꯒꯤ ꯇꯨꯡꯁꯨ ꯏꯟꯖꯔꯔꯣꯏ꯫ ꯄꯟꯊꯧ, ꯃꯊꯪꯒꯤ ꯃꯄꯣꯛꯇꯗꯤ ꯄꯟꯊꯧ ꯑꯣꯏꯕ ꯅꯍꯥꯛꯁꯨ ꯇꯥꯏꯕꯪ ꯃꯤꯑꯣꯏꯕ ꯂꯛꯇ ꯇꯤꯟꯗꯨꯅ ꯅꯃꯣꯝ ꯑꯩꯍꯥꯛꯁꯨ ꯄꯟꯊꯧꯒꯤ ꯅꯤꯉꯣꯜ ꯑꯣꯏꯅ ꯐꯪꯖꯒꯦꯀꯣ꯫ ꯍꯟꯗꯛ ꯃꯄꯣꯛꯁꯤꯃꯒꯤꯗꯤ ꯅꯃꯣꯝ ꯑꯩꯍꯥꯛꯁꯨ ꯀꯅꯥꯒꯤꯁꯨ ꯃꯔꯛꯇ ꯇꯤꯜꯂꯔꯣꯏ꯫ ꯋꯥꯔꯧꯕꯤꯒꯅꯨꯀꯣ ꯅꯃꯣꯝꯕꯣ꯫" ꯅꯨꯃꯤꯠ ꯑꯁꯤꯗꯒꯤ ꯏꯉꯦꯜ ꯀꯅꯥꯗꯁꯨ ꯃꯍꯥꯛꯀꯤ ꯃꯃꯤ ꯐꯥꯎꯕ ꯎꯠꯈꯤꯗ꯭ꯔꯦ꯫ ꯂꯥꯌꯥꯝꯂꯛꯇ ꯇꯤꯟꯈ꯭ꯔꯦ꯫ ꯈꯨꯜ ꯑꯗꯨꯒꯤ ꯃꯤꯌꯥꯝꯁꯨ ꯄꯨꯔꯤꯛ ꯉꯥꯟꯕꯤꯒꯤ ꯈꯟꯕꯗ ꯅꯨꯡꯉꯥꯏꯇꯕ ꯄꯣꯛꯂꯝꯃꯤ꯫ ꯑꯗꯨꯕꯨ ꯃꯇꯝꯒꯤ ꯈꯣꯡꯆꯠꯅ ꯑꯀꯥꯎꯕ ꯍꯥꯏꯕ ꯑꯗꯨꯒ ꯂꯣꯏꯅꯗꯨꯅ ꯄꯨꯝꯅꯃꯛ ꯑꯗꯨ ꯍꯧꯈ꯭ꯔꯦ꯫